ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯞ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯑꯌꯤꯡꯕꯤꯅ, "ꯅꯨꯄꯥ! ꯍꯣ ꯅꯨꯄꯥ! ꯅꯪꯕꯨ ꯀꯥꯏꯗ ꯂꯩꯒꯦꯕ? ꯌꯥꯍꯧꯔꯛꯄꯁꯤꯗ ꯃꯥꯡꯒꯣꯜ ꯁꯨꯃꯥꯡꯒꯁꯦ ꯑꯃꯠꯇ ꯋꯥꯏꯁꯤꯗ ꯑꯣꯏꯔꯝ ꯇꯩꯗꯅ ꯈꯣꯠꯇꯅ ꯇꯧꯔꯝꯗꯕꯁꯤꯕꯨ ꯀꯔꯤꯅꯣꯕ?" ꯍꯧꯔꯛꯑꯦ ꯑꯁꯤ ꯑꯃꯨꯛ꯫ ꯑꯩꯈꯣꯏ ꯃꯃꯥ ꯃꯆꯥꯒꯤ ꯃꯔꯛꯁꯤꯗ ꯂꯩꯕꯁꯤꯗꯤꯕ ꯑꯩꯁꯦ ꯁꯤꯗꯧꯔꯕꯅꯤ꯫ ꯃꯃꯥꯅ ꯑꯃ ꯍꯥꯏꯅꯤ, ꯃꯆꯥꯅ ꯑꯃ ꯍꯥꯏꯅꯤ꯫ ꯑꯩ ꯀꯥꯏꯗꯅꯣꯃ ꯆꯠꯈ꯭ꯔꯒ ꯐꯔꯗꯕꯅꯦ꯫ ꯂꯥꯏꯕꯤꯅ, "ꯍꯩ ꯊꯣꯝꯕ, ꯇꯧꯔꯤꯕ ꯊꯕꯛꯇꯣ ꯁꯠ ꯁꯠ ꯂꯣꯏꯁꯤꯟꯒꯦꯗꯤ ꯍꯥꯏꯗꯗꯅ ꯑꯃꯨꯛ ꯎꯪꯗꯨꯅ ꯂꯦꯞꯂꯒ ꯂꯩꯔꯤꯕꯗꯨꯕꯨ ꯀꯔꯤ ꯇꯧꯔꯒꯦ?" "ꯏꯃꯥ, ꯅꯆꯥꯅꯨꯄꯤꯅ ꯑꯃꯨꯛ ꯑꯁꯣꯝꯗ ꯀꯧꯕꯗ ꯌꯥꯗ꯭ꯔꯤ꯫" "ꯀꯧꯅꯤꯡ ꯀꯧꯁꯅꯨꯍꯦ꯫ ꯑꯩꯅ ꯍꯥꯟꯅ ꯍꯥꯏꯕꯅꯤ꯫ ꯑꯩꯅ ꯍꯥꯏꯔꯤꯕꯁꯦ ꯍꯥꯟꯅ ꯂꯣꯏꯁꯤꯜꯂꯨ꯫ ꯑꯗꯨꯒꯅꯦ, ꯆꯠꯀꯦ ꯍꯥꯏꯔꯁꯨ ꯆꯠꯂꯨꯀꯣ꯫" "ꯑꯗꯨꯗꯤ ꯏꯃꯥ, ꯍꯣꯔꯦꯟ ꯑꯌꯤꯡꯕꯤꯅ ꯐꯨꯔꯁꯨ ꯏꯃꯥꯅ ꯈꯥꯝꯕꯤꯌꯨꯀꯣ꯫" "ꯅꯨꯄꯥ, ꯑꯩꯅ ꯉꯁꯥꯏꯗꯒꯤ ꯀꯧꯔꯤꯗꯣ ꯅꯪ ꯇꯥꯗꯕ꯭ꯔꯣ ꯍꯥ? ꯃꯤꯅ ꯀꯧꯕ ꯈꯨꯝꯗꯈꯩ ꯅꯪꯅ ꯁꯤꯗ ꯅꯨꯡꯉꯥꯏꯅꯒ ꯂꯩꯅꯤꯅꯦ ꯍꯥ?" "ꯏꯃꯥꯅ ꯁꯤꯒꯤ ꯊꯕꯛꯁꯦ ꯍꯥꯟꯅ ꯂꯣꯏꯁꯤꯜꯂꯣꯅ ꯂꯣꯏꯁꯤꯜꯂꯒ ꯂꯩꯔꯤꯅꯤ꯫" "ꯑꯗꯨ ꯑꯣꯏꯔꯁꯨ ꯅꯆꯤꯜꯗꯨꯗꯤ ꯈꯨꯝꯕ ꯌꯥꯏꯗꯅ ꯅꯪ꯫ ꯏꯃꯥ, ꯅꯪꯁꯨꯅꯦ, ꯊꯕꯛ ꯄꯨꯝꯕ ꯑꯩꯒꯤ ꯅꯨꯄꯥꯗꯨꯗ ꯁꯨꯝ ꯍꯥꯏꯔꯒ ꯂꯩ꯫ ꯏꯃꯥꯁꯨ ꯈꯔꯗꯤ ꯇꯧꯕ ꯌꯥꯕꯅꯤ꯫ ꯍꯩ, ꯁꯤꯗꯕꯨ ꯍꯥꯏꯒꯦ ꯍꯥꯏꯗꯨꯅ ꯅꯈꯣꯏ ꯑꯅꯤꯕꯨ ꯌꯨꯝꯁꯤꯗ ꯂꯩꯍꯜꯂꯤꯕꯅꯤ꯫ ꯈꯪꯂꯦꯗꯅ? ꯏꯁ, ꯃꯋꯥꯗꯒꯁꯨ ꯍꯥꯏꯍꯟꯅꯤꯡꯗ꯭ꯔꯤ ꯃꯥꯜꯂꯤꯅꯦ꯫ ꯌꯥꯝꯅ ꯍꯥꯏꯍꯟꯅꯤꯡꯗ꯭ꯔꯕꯗꯤ ꯅꯪ ꯇꯧꯔꯣꯗꯅ꯫" "ꯏꯃꯥ, ꯑꯗꯨꯏ ꯋꯥꯗꯨ ꯅꯠꯇ꯭ꯔꯗꯤ ꯅꯪ ꯍꯥꯏꯅꯤꯡꯉꯥꯏ ꯂꯩꯇ꯭ꯔꯕꯣ? ꯑꯩꯈꯣꯏꯒꯤ ꯏꯇꯩ ꯏꯅꯥꯎꯅ ꯂꯩꯕꯤꯗ꯭ꯔꯕꯗꯤ ꯏꯃꯥꯁꯨ ꯅꯊꯟꯇ ꯂꯩꯗꯣꯏꯅꯦ ꯍꯥꯏꯕꯁꯦ ꯀꯥꯎꯗꯕ ꯐꯩ꯫ ꯏꯊꯟꯇ ꯂꯩꯕꯅꯕꯨ ꯍꯦꯟꯅ ꯐꯩ꯫ ꯁꯨꯅꯤꯡꯗꯕꯤ ꯅꯪꯁꯦ ꯍꯦꯛ ꯄꯣꯛꯂꯛꯄꯗꯒꯤ ꯍꯧꯖꯤꯛ ꯐꯥꯎꯕ ꯑꯩꯅꯗ ꯊꯥꯛꯇꯨꯅ ꯂꯩꯕꯁꯦ ꯑꯩꯁꯨ ꯂꯩꯖꯅꯤꯡꯗ꯭ꯔꯦ꯫" "ꯏꯃꯥ, ꯑꯌꯤꯡꯕꯤꯅ ꯆꯠꯈ꯭ꯔꯕꯁꯨ ꯑꯩꯗꯤ ꯏꯃꯥ ꯁꯦꯟꯅꯔꯒ ꯌꯨꯝꯁꯤꯗ ꯑꯗꯨꯝ ꯂꯩꯒꯦꯀꯣ꯫" "ꯍꯦ ꯅꯨꯄꯥ, ꯀꯩꯅꯣ ꯅꯪꯅ ꯍꯥꯏꯗꯣ? ꯍꯥ? ꯀꯩꯅꯣꯕ ꯅꯪ ꯍꯥꯏꯗꯣ? ꯑꯌꯣ, ꯀꯩꯅꯣ ꯑꯌꯤꯡꯕꯤ? ꯅꯥꯏꯌꯦ꯫ ꯃꯤꯒꯤ ꯃꯀꯣꯛꯁꯤꯗ ꯑꯗꯨꯛ ꯀꯟꯅ ꯏꯜꯂꯛꯏꯗꯨꯕꯨ ꯉꯥꯎꯔꯕꯣ?" "ꯂꯩꯕꯤꯅꯨ, ꯂꯩꯕꯤꯅꯨ ꯏꯕꯨꯡꯉꯣ꯫ ꯏꯆꯥ ꯐꯥꯎꯕ ꯈꯤꯔꯕ ꯑꯩꯉꯣꯟꯗ ꯃꯤꯆꯥꯒ ꯑꯃꯨꯛ ꯄꯥꯝꯖꯗ꯭ꯔꯦꯀꯣ꯫ ꯀꯟꯅ ꯏꯟꯕꯗꯒꯤ ꯑꯍꯦꯟꯕ ꯄꯥꯝꯗ꯭ꯔꯗꯤ ꯂꯥꯛꯑꯣ ꯊꯨꯅ꯫ ꯑꯩꯒꯤ ꯇꯨꯡ ꯏꯜꯂꯛꯑꯣ꯫ ꯂꯥꯛꯑꯣ ꯍꯥꯏꯕꯅꯦ꯫ ꯂꯥꯛꯑꯦ꯫" ꯀꯗꯥꯏꯗꯒꯤꯅꯣ ꯑꯩꯕꯨ ꯑꯁꯨꯛ ꯁꯨꯅꯤꯡꯗꯕꯤ ꯅꯨꯄꯤ ꯑꯃ ꯏꯆꯥ ꯅꯨꯄꯤ ꯑꯣꯏꯅ ꯐꯪꯂꯨꯔꯤꯕꯁꯤꯕꯣ? ꯃꯋꯥꯅꯦꯅ ꯇꯧꯔꯤꯁꯤꯅ ꯃꯔꯣꯜ ꯑꯃ꯫ ꯃꯥꯅ ꯉꯝꯂꯤꯕꯕꯨ ꯃꯥꯕꯨ ꯄꯣꯛꯂꯤꯕ ꯃꯃꯥ ꯑꯩꯅ ꯃꯥꯒꯤ ꯅꯨꯄꯥꯗ ꯊꯕꯛ ꯑꯃꯒ ꯍꯥꯏꯕꯁꯤꯕꯨ ꯇꯧꯍꯟꯅꯤꯡꯗꯦꯅꯦ꯫ ꯃꯁꯦ ꯃꯋꯥ ꯃꯌꯨꯝꯗ ꯂꯩꯇ꯭ꯔꯤꯕꯁꯦ ꯌꯥꯝꯅ ꯐꯩ꯫ ꯂꯩꯔꯕꯁꯨ ꯆꯠꯅꯗꯗꯨꯅ ꯑꯗꯨꯝ ꯍꯜꯂꯛꯀꯅꯤ꯫ ꯅꯨꯄꯥ, ꯑꯩꯅ ꯅꯪꯉꯣꯟꯗ ꯑꯗꯨꯝ ꯍꯥꯏꯕ ꯅꯠꯇ꯭ꯔꯕ? ꯍꯥ? ꯇꯨꯝꯕ ꯍꯦꯛ ꯍꯧꯒꯠꯄꯒ ꯁꯨꯃꯥꯡ ꯃꯥꯡꯒꯣꯜꯁꯦ ꯍꯥꯟꯅ ꯁꯤꯖꯤꯟ ꯁꯦꯡꯖꯤꯟꯗꯅ ꯇꯧꯑꯣꯅ꯫ ꯑꯗꯨꯒ ꯅꯪꯅ ꯁꯨꯛꯂꯧ ꯂꯧꯗ꯭ꯔꯤꯁꯦ ꯀꯩꯒꯤꯅꯣꯕ, ꯍꯥ? ꯏꯃꯥꯅ ꯀꯧꯕ ꯑꯃꯨꯛ ꯆꯠꯍꯧꯗ꯭ꯔꯕꯗꯤ ꯅꯍꯥꯟꯁꯨ ꯃꯥꯅ ꯀꯧꯕꯗ ꯅꯪꯅ ꯆꯠꯀꯅꯣꯅ ꯆꯠꯇ꯭ꯔꯒ ꯏꯃꯥꯅ ꯑꯩꯉꯣꯟꯗ ꯅꯨꯡꯅ ꯊꯣꯝꯃꯛꯄꯗ ꯅꯪꯒꯤ ꯌꯥꯡꯂꯦꯟꯗ ꯄꯥꯜꯂꯒ ꯏ ꯑꯁꯤꯕ ꯆꯪꯗꯅ ꯑꯩꯅ ꯍꯤꯒꯥꯏꯕꯗꯣ ꯑꯗꯨ ꯀꯤꯗꯅ ꯆꯠꯂꯤꯅꯤ꯫ ꯌꯥꯔꯦ ꯅꯨꯄꯥ, ꯇꯣꯛꯑꯣ꯫ ꯃꯗꯨꯒꯤ ꯋꯥꯗꯣ ꯄꯜꯂꯛꯀꯅꯨ꯫ ꯑꯩ ꯌꯥꯝꯅ ꯁꯥꯎꯅꯤꯡꯂꯤꯕꯅꯤ꯫ ꯏꯃꯥ ꯑꯣꯏꯔꯝꯕꯒꯤ ꯈꯨꯠꯁꯦ ꯍꯟꯕ ꯌꯥꯗꯕꯒꯤ ꯈꯥꯡꯉꯤꯕꯅꯤ꯫ ꯅꯠꯂꯝꯗ꯭ꯔꯕꯗꯤ ꯃꯥ ꯈꯪꯒꯗꯕꯅꯤ ꯑꯩꯅ꯫ ꯑꯌꯤꯡꯕꯤꯗꯨ ꯑꯗꯨ ꯍꯥꯏꯔꯝꯃꯒ ꯆꯪꯈ꯭ꯔꯦ꯫ ꯊꯣꯝꯕꯁꯨ ꯏꯃꯨꯡ ꯃꯥꯡꯒꯣꯜꯁꯤꯡ ꯑꯗꯨ ꯃꯥꯅ ꯁꯤꯠ ꯁꯦꯡꯗꯨꯅ ꯂꯣꯏꯁꯤꯜꯂꯝꯃꯤ꯫ ꯁꯣꯝꯗ ꯊꯣꯝꯕꯒꯤ ꯌꯨꯝꯗꯅꯤ꯫ ꯑꯍꯜ ꯑꯣꯏꯔꯕ ꯊꯣꯝꯕꯒꯤ ꯃꯃꯥ ꯊꯝꯕꯥꯜꯒ ꯃꯄꯥ ꯑꯆꯧꯕꯗꯨ ꯋꯥꯔꯤ ꯁꯥꯟꯅꯔꯤ꯫ ꯊꯝꯕꯥꯜꯅ, "ꯅꯨꯄꯤ ꯇꯔꯦꯠꯀꯤ ꯃꯅꯨꯡꯗ ꯏꯆꯥ ꯅꯨꯄꯥ ꯇꯣꯝꯄꯣꯛ ꯑꯃꯈꯛ ꯌꯥꯎꯖꯕꯁꯦ ꯂꯦꯝꯅ ꯍꯦꯛ ꯃꯥꯡꯉꯤꯗ꯫ ꯃꯍꯥ ꯇꯧ ꯉꯝꯕꯤ ꯅꯨꯄꯤ ꯑꯃ ꯊꯦꯡꯅꯔꯨꯗꯅ ꯄꯨꯗꯨꯅ ꯍꯦꯛ ꯆꯠꯈꯤꯗ꯫" ꯑꯆꯧꯅ, "ꯍꯅꯨꯕꯤ, ꯑꯩꯅ ꯅꯍꯥꯟꯅ ꯍꯥꯏꯕ ꯅꯠꯇ꯭ꯔꯣ? ꯍꯥ? ꯅꯆꯥ ꯅꯨꯄꯥ ꯑꯁꯦ ꯍꯌꯦꯡ ꯅꯨꯄꯤ ꯊꯤꯔꯕ ꯃꯇꯝꯗ ꯅꯨꯄꯤꯅ ꯉꯝꯅꯤ ꯉꯝꯅꯤ ꯍꯥꯏꯗꯅ꯫ ꯉꯝꯕꯈꯛ ꯅꯠꯇ꯭ꯔꯦ, ꯆꯦꯜꯂꯒ ꯄꯨꯈ꯭ꯔꯦꯗꯅ ꯍꯧꯖꯤꯛꯇꯤ꯫ ꯏꯆꯥ ꯅꯨꯄꯥ ꯄꯣꯛꯏ ꯍꯥꯏꯗꯨꯅ ꯀꯩꯕꯨ ꯀꯥꯟꯅꯔꯤꯕꯒꯦ ꯍꯅꯨꯕ? ꯍꯅꯨꯔꯕ ꯃꯇꯝꯁꯤꯗ ꯑꯩꯈꯣꯏ ꯑꯅꯤꯗꯪ ꯌꯨꯝꯁꯤꯗ ꯇꯔꯛ ꯇꯔꯛ ꯂꯩꯕꯁꯤꯕꯣ? ꯅꯆꯥ ꯅꯨꯄꯥꯗꯣ ꯃꯆꯦ ꯃꯌꯥꯝ ꯃꯔꯛꯇ ꯂꯩꯕꯗꯨꯗ ꯃꯥꯁꯨ ꯃꯁꯥꯁꯦ ꯅꯨꯄꯤ ꯑꯣꯏꯔꯕꯣꯏ ꯅꯤꯡꯗꯨꯅ ꯃꯌꯨꯝ ꯄꯥꯟꯈ꯭ꯔꯕꯅꯤ ꯍꯦꯛ ꯈꯜꯂꯣ꯫ ꯑꯩꯅ ꯍꯥꯏꯕꯅꯤ, ꯅꯆꯥ ꯅꯨꯄꯥꯁꯦ ꯅꯨꯄꯤꯗꯧꯅ ꯑꯃꯨꯛ ꯑꯃꯨꯛ ꯇꯧꯔꯛꯑꯦꯅ꯫ ꯅꯪꯅ ꯑꯩꯁꯦ ꯑꯗꯨ ꯍꯦꯛ ꯍꯥꯏꯔꯨꯕꯗ ꯍꯦꯛꯇ ꯆꯥꯒꯦ ꯇꯧꯕꯗꯨꯗ ꯀꯤꯗꯅ ꯌꯥꯝꯅ ꯀꯟꯅ ꯍꯥꯏꯗ꯭ꯔꯕ꯫ ꯍꯅꯨꯕ, ꯅꯪꯅ ꯑꯗꯨꯃꯥꯏꯅ ꯍꯦꯛ ꯍꯦꯛ ꯍꯥꯏꯕꯗꯨꯅ ꯏꯆꯥ ꯅꯨꯄꯥꯁꯦ ꯆꯤꯟꯗꯨꯡ ꯏꯟꯗꯨꯅ ꯇꯧꯔꯤꯕ ꯑꯣꯏꯔꯝꯅꯤꯌꯦ꯫ ꯌꯥꯝ ꯐꯠꯇꯕ ꯍꯅꯨꯕꯅꯤ ꯅꯪ꯫ ꯑꯩꯅ ꯍꯥꯏꯔꯤꯁꯤꯅꯤ, ꯍꯦꯛ ꯄꯟꯕꯗ ꯅꯪ ꯑꯗꯨꯝ ꯏꯁꯧ ꯂꯥꯡꯉꯛꯀꯅꯤ ꯍꯥꯏꯔꯤꯁꯦ꯫ ꯀꯩ ꯂꯩꯒꯦꯗꯤ ꯁꯨꯈꯟ ꯈꯜꯂꯣꯏ꯫ ꯀꯥꯟꯅꯗꯦꯗ ꯑꯩ꯫ ꯍꯅꯨꯕ, ꯏꯆꯥ ꯅꯨꯄꯤ ꯇꯔꯦꯠ ꯀꯧꯔꯒ ꯏꯆꯥ ꯅꯨꯄꯥ ꯅꯨꯄꯤꯅ ꯉꯝꯕꯗꯣ ꯅꯨꯄꯤ ꯃꯌꯨꯝꯗꯒꯤ ꯂꯧꯔꯨꯒꯦ꯫ ꯂꯧꯔꯨꯅꯨ, ꯂꯧꯔꯨꯅꯨ ꯃꯃꯥ꯫ ꯅꯪꯅ ꯅꯆꯥ ꯅꯨꯄꯥ ꯄꯨꯔꯛꯄꯗ ꯅꯃꯧ ꯅꯨꯄꯤ ꯍꯤꯡꯆꯥꯕꯤꯗꯣ ꯑꯗꯨ ꯑꯃꯨꯛ ꯌꯥꯎꯔꯛꯀꯅꯤ꯫ ꯃꯥ ꯌꯥꯎꯔꯛꯑꯒ ꯃꯥꯅ ꯏꯆꯥ ꯅꯨꯄꯥꯗ ꯁꯤ ꯇꯧ, ꯁꯤ ꯇꯧꯅ ꯊꯧꯗꯥꯕ ꯃꯌꯥꯝꯗꯣ ꯑꯗꯨꯅ ꯍꯦꯟꯅ ꯃꯤꯠꯁꯦ ꯅꯥꯔꯦ꯫ ꯑꯗꯨꯏ ꯁꯔꯨꯛ ꯑꯩꯈꯣꯏ ꯑꯅꯤꯗ ꯑꯗꯨꯝ ꯏꯪꯅ ꯂꯩꯔꯁꯤꯕ꯫ ꯃꯥꯅ ꯍꯦꯛꯇ ꯏꯆꯥꯗ ꯑꯗꯨꯝꯅ ꯄꯪꯇꯧꯗ ꯇꯧꯕ ꯌꯥꯕ꯭ꯔꯣ ꯍꯅꯨꯕ? ꯃꯃꯥ ꯑꯩ ꯂꯩꯔꯤꯕꯁꯤꯗꯤ ꯏꯆꯥꯒꯤ꯫ ꯍꯦꯛ ꯌꯨꯝꯁꯤꯗ ꯂꯥꯛꯑꯒ ꯏꯆꯥꯗ ꯎꯁꯤꯠ ꯊꯑꯣꯏꯗꯕ ꯋꯥ ꯍꯥꯏꯁꯅꯨ꯫ ꯃꯁꯝꯗꯣ ꯈꯨꯗꯥꯡꯗ ꯌꯦꯠꯂꯒ ꯍꯥꯏꯗꯠꯀꯦ꯫ ꯁꯣꯏꯗ꯭ꯔꯦ, ꯅꯪꯅ ꯃꯥ ꯍꯥꯏꯕ꯭ꯔꯥ, ꯅꯠꯇ꯭ꯔꯒ ꯍꯅꯨꯕꯤ ꯅꯪꯕꯨ ꯃꯥꯅ ꯍꯥꯏꯕ꯭ꯔꯥ, ꯑꯃꯗꯤ ꯁꯨꯡꯁꯣꯏ ꯁꯣꯏꯔꯣꯏꯗꯕꯅꯤꯀꯣ꯫ ꯍꯅꯨꯕ, ꯆꯥꯛ ꯉꯟꯒꯦ꯫ ꯏꯆꯥ ꯅꯨꯄꯤ ꯇꯔꯦꯠꯀꯤ ꯃꯌꯨꯝ ꯃꯌꯨꯝꯗ ꯉꯁꯤꯗꯤ ꯑꯩ ꯆꯠꯂꯨꯒꯦꯀꯣ꯫ ꯁꯣꯝꯗꯅꯤ ꯑꯌꯤꯡꯕꯤꯒꯤ ꯃꯃꯥ ꯃꯆꯥꯗꯣ ꯋꯥꯔꯤ ꯀꯟꯅ ꯁꯥꯟꯅꯔꯤ꯫ ꯅꯋꯥ ꯅꯥꯏꯔꯤꯕꯅꯤ ꯍꯥꯏꯗꯅ ꯈꯤꯠꯇ ꯅꯨꯄꯥ ꯊꯣꯛꯄ ꯅꯨꯄꯥ ꯑꯃꯠꯇꯗꯁꯨ ꯅꯥꯏꯕ ꯅꯠꯇꯕ ꯅꯪꯒꯤ ꯅꯨꯄꯥꯅꯤꯅ ꯇꯧꯔꯤꯕꯁꯦ ꯑꯩ ꯐꯨꯅꯤꯡꯕꯅ ꯈꯨꯠꯁꯦ ꯃꯔꯦꯡ ꯃꯔꯦꯡ ꯍꯦꯛ ꯆꯠꯂꯤꯀꯣ꯫ ꯊꯕꯛ ꯑꯃ ꯇꯧꯕꯗ ꯊꯔꯦꯛ ꯊꯔꯦꯛꯅꯔꯗꯅ꯫ ꯏꯃꯥ, ꯅꯨꯄꯥ ꯊꯣꯛꯄ ꯅꯨꯄꯥꯗ ꯅꯆꯥꯅ ꯂꯩꯔꯝꯃꯕꯗꯤ ꯏꯃꯥꯅ ꯍꯧꯖꯤꯛ ꯅꯨꯡꯉꯥꯏꯔꯤꯕꯗꯣ ꯐꯪꯕ ꯀꯥꯏꯗꯤ ꯈꯜꯂꯨꯔꯅꯨ꯫ ꯑꯩꯁꯦ ꯅꯨꯄꯥ ꯃꯌꯨꯝꯗꯅꯦ ꯑꯗꯨꯝ ꯂꯩꯗꯣꯏꯁꯦ꯫ ꯑꯗꯨꯒ ꯏꯃꯥꯅ ꯅꯊꯟꯇ ꯌꯨꯝꯁꯤꯗ ꯈꯨꯅꯨ ꯈꯣꯡꯕꯒꯨꯝ ꯂꯩꯗꯣꯏꯕ꯫ ꯑꯁꯨꯛ ꯃꯔꯝ ꯃꯣꯛꯈ꯭ꯔꯕ ꯑꯩꯒꯤ ꯅꯨꯄꯥꯁꯤꯕꯨ ꯍꯩꯅꯗꯦ ꯀꯥꯏꯅꯒ ꯄꯥꯈꯣꯟ ꯑꯃ ꯁꯤꯔꯝꯗꯥꯏꯗꯗꯤ "ꯊꯣꯝꯕ, ꯊꯣꯝꯕ!" ꯑꯩ ꯁꯥꯎꯒꯦ ꯇꯧꯏꯀꯣ ꯏꯃꯥ, ꯑꯩ ꯁꯥꯎꯒꯦ ꯇꯧꯏ ꯍꯥꯏꯁꯤꯅꯤ꯫ ꯁꯥꯎꯅꯤꯡꯉꯒ ꯁꯥꯎ ꯀꯩꯅꯣ꯫ ꯅꯪꯅ ꯁꯥꯎꯔꯒ ꯑꯩꯉꯣꯟꯗ ꯀꯩꯗꯧꯕ ꯉꯝꯖꯗꯣꯏꯕ? ꯑꯗꯨꯏ ꯁꯔꯨꯛꯅꯦ, ꯅꯪꯒꯤ ꯅꯨꯄꯥꯗꯣ ꯉꯁꯤꯗꯤ ꯀꯩꯊꯦꯜꯗ ꯊꯥꯔꯨꯆꯣ, ꯑꯗꯨꯒ ꯉꯥ ꯑꯆꯧꯕ ꯑꯃ ꯂꯩꯍꯜꯂꯨꯆꯣ, ꯍꯣꯔꯦꯟ ꯅꯨꯃꯤꯗꯥꯡ ꯊꯣꯡꯉꯒ ꯆꯥꯅꯕ꯫ ꯑꯩꯒꯤ ꯅꯨꯄꯥ ꯃꯊꯟꯇ ꯆꯠꯍꯟꯕ ꯌꯥꯔꯣꯏ, ꯑꯩꯁꯨ ꯆꯠꯂꯨꯅꯤ꯫ ꯏꯁ, ꯅꯪꯅ ꯑꯃꯨꯛ ꯀꯩꯗꯧꯕ ꯏꯟꯅꯗꯧꯔꯤꯕ ꯍꯥ? ꯁꯦꯟꯅꯔꯤꯕ ꯀꯥꯏꯗꯨꯔꯣ? ꯅꯠꯇ꯭ꯔꯒ ꯈꯝꯕꯜꯂꯤꯕ ꯀꯥꯏꯗꯨꯔꯣ? ꯇꯧꯅꯨ, ꯇꯧꯅꯨ ꯏꯕꯦꯝꯃ꯫ ꯅꯪꯒꯤ ꯅꯨꯄꯥꯅꯦꯅ ꯇꯧꯔꯤꯁꯦ ꯁꯣꯔꯣꯛꯇ ꯇꯥꯔꯝꯃꯕ ꯐꯥꯎꯕꯗꯅꯦ ꯀꯅꯥ ꯑꯃꯠꯇꯅ ꯈꯨꯜꯂꯔꯣꯏꯗꯕ ꯅꯨꯄꯥꯅꯤꯀꯣ꯫ ꯀꯩꯅꯣ ꯏꯃꯥ, ꯅꯪꯅ ꯑꯩꯒꯤ ꯅꯨꯄꯥꯗ ꯑꯁꯨꯃꯥꯏꯅ ꯁꯨꯝ ꯍꯥꯏꯔꯤꯁꯤꯕꯣ? ꯍꯥ? ꯑꯁꯦ ꯃꯃꯥꯡ ꯂꯩꯀꯥꯏꯒꯤ ꯊꯥꯖꯒ ꯄꯠ ꯇꯠꯈꯩ ꯅꯨꯡꯁꯤꯅꯔꯝꯃꯤꯕ ꯅꯨꯄꯥ꯫ ꯑꯩꯅ ꯄꯥꯝꯃꯟꯗꯅ ꯃꯨꯜꯂꯤꯕꯅꯤ꯫ ꯏꯃꯥꯅ ꯃꯊꯧ ꯃꯔꯝ ꯈꯪꯗꯅ ꯄꯪꯉꯥꯡꯗ ꯉꯥꯡꯒꯅꯨ꯫ ꯊꯥꯖꯗꯣ ꯑꯩꯅ ꯃꯥꯒꯤ ꯅꯨꯄꯥꯁꯤ ꯃꯨꯟꯕꯗꯒꯤ ꯍꯧꯖꯤꯛ ꯐꯥꯎꯕ ꯃꯌꯨꯝ ꯄꯥꯟꯕ ꯈꯪꯗꯗꯨꯅ ꯂꯩꯔꯤꯕꯗꯣ ꯏꯃꯥꯁꯨ ꯈꯪꯂꯤꯕ ꯅꯠꯇ꯭ꯔꯣ? ꯍꯣꯏ, ꯍꯣꯏ, ꯃꯤꯒꯤ ꯅꯨꯄꯥ ꯃꯨꯟꯕꯤ ꯏꯕꯦꯝꯃ, ꯀꯤꯕꯨ ꯀꯤꯖꯔꯦ ꯑꯩꯗꯤ ꯅꯪꯁꯦ꯫ ꯃꯨꯟꯕꯒꯤꯅꯦ ꯏꯃꯥ, ꯑꯐꯕ ꯅꯌꯥ ꯑꯃ ꯐꯪꯂꯤꯕꯁꯦ꯫ ꯀꯤ ꯀꯥꯏꯅꯒ꯫ ꯊꯥꯏꯅ ꯏꯄꯥ ꯀꯌꯥꯅꯣ ꯏꯃꯥꯅ ꯃꯤꯒꯤ ꯅꯨꯄꯤ ꯂꯩꯅ ꯂꯩꯅ ꯃꯨꯟꯈꯤꯕꯗꯣ? ꯍꯧꯖꯤꯛꯇꯒ ꯋꯥꯈꯜ ꯇꯥꯕꯒ ꯁꯥꯕꯤꯔꯛꯑꯅꯨ꯫ ꯏꯕꯦꯝꯃ, ꯑꯩꯅ ꯑꯗꯨꯝꯅ ꯃꯨꯟꯕꯗꯨꯅ ꯅꯠꯇ꯭ꯔꯣ, ꯍꯥ? ꯅꯪꯅ ꯍꯧꯖꯤꯛ ꯊꯕꯛ ꯃꯅꯥ ꯑꯃꯠꯇ ꯁꯨꯗ꯭ꯔꯕꯁꯨ ꯅꯊꯤꯕꯣꯡ ꯄꯤꯛ ꯄꯤꯛ ꯊꯟꯅ ꯆꯥꯖꯕ ꯐꯪꯖꯔꯤꯕꯗꯣ? ꯏꯃꯥ, ꯊꯤꯕꯣꯡꯒꯗꯤ ꯄꯟꯕꯤꯔꯛꯀꯅꯨ ꯏꯃꯥꯁꯨ꯫ ꯍꯅꯨꯕ ꯑꯃꯗ ꯃꯁꯥꯅꯁꯨ ꯌꯥꯗꯕꯗꯨꯗ ꯑꯩꯅ ꯅꯝꯗꯨꯅ ꯆꯦꯟꯁꯤꯟꯕꯒꯤ ꯂꯧꯕ ꯁꯦꯜ ꯃꯌꯥꯝꯗꯣ ꯏꯃꯥꯅ ꯂꯣꯏꯅ ꯄꯥꯏꯈ꯭ꯔꯤꯕꯗꯨꯗꯤ꯫ ꯑꯗꯨꯒꯤ ꯁꯦꯜ ꯊꯨꯠ ꯈꯛꯇꯗꯣ ꯂꯣꯏꯈ꯭ꯔꯦ꯫ ꯑꯗꯨꯗꯤ ꯅꯍꯥꯟꯅ ꯏꯕꯦꯝꯃ, ꯅꯈꯣꯏꯒꯤ ꯅꯇꯩ ꯅꯅꯥꯎ ꯆꯪꯗꯅ ꯆꯥꯕꯗ ꯈꯜꯂꯒ ꯑꯃꯨꯛꯇ ꯌꯦꯡꯉꯨ꯫ ꯅꯈꯣꯏ ꯅꯇꯩ ꯅꯅꯥꯎꯅ ꯅꯣꯡꯃꯗ ꯆꯥꯔꯤꯕ ꯆꯥꯛ ꯃꯌꯥꯝꯗꯣ ꯕꯣꯔꯥ ꯑꯃꯃꯝ ꯍꯦꯛ ꯆꯥꯔꯗꯅ꯫ ꯆꯥꯛꯀꯤ ꯋꯥꯗꯤ ꯏꯃꯥꯁꯨ ꯆꯥꯏ ꯀꯩꯅꯣ꯫ ꯑꯩꯈꯣꯏꯅ ꯈꯖꯤꯛꯇꯪ ꯍꯦꯟꯕꯒꯤ ꯋꯥꯅꯤ꯫ ꯍꯅꯨꯔꯤ ꯆꯥꯡꯗꯨꯒ ꯆꯥꯟꯅꯗꯅꯅꯦ ꯏꯃꯥꯅ ꯆꯥꯔꯤꯁꯦ꯫ ꯍꯣ, ꯑꯩꯈꯣꯏꯗꯤ ꯆꯥꯔꯁꯨ ꯏꯔꯟꯅ ꯆꯥꯖꯕ ꯈꯪꯉꯦꯗꯅ꯫ ꯍꯣ, ꯑꯩꯈꯣꯏꯁꯨ ꯏꯃꯥꯒꯤ ꯃꯔꯟꯅ ꯆꯥꯖꯕ꯫ ꯅꯃꯥꯒꯤ ꯃꯔꯜꯗꯣ ꯆꯥꯔꯕꯗꯤ ꯅꯃꯥꯅ ꯉꯥꯡꯕ ꯋꯥꯁꯨ ꯈꯔ ꯈꯔ ꯏꯜꯂꯨꯅꯦ ꯏꯕꯦꯝꯃ꯫ ꯅꯃꯤꯡꯗꯨꯒ ꯅꯆꯤꯟꯗꯨꯒ ꯑꯣꯟꯊꯣꯛꯅꯁꯨ ꯆꯥꯟꯅꯈꯤꯗ꯭ꯔꯕ꯫ ꯑꯩꯅ ꯅꯍꯥꯟꯅ ꯁꯤꯒꯤ ꯃꯤꯡꯁꯦ ꯊꯣꯟꯒꯨꯝꯁꯦ ꯍꯥꯏꯕꯅꯤ꯫ ꯅꯄꯥ ꯑꯍꯨꯝꯁꯨꯕꯗꯨꯅ ꯌꯥꯕ ꯀꯧꯕ ꯍꯦꯛ ꯂꯩꯇꯕ꯫ ꯊꯥꯏꯅ ꯃꯥꯁꯨ ꯑꯌꯤꯡꯕꯤ ꯀꯧꯕꯤ ꯅꯨꯄꯤꯕꯨ ꯀꯣꯏꯔꯝꯕꯔꯥ ꯀꯔꯤꯅꯣ? ꯌꯥꯔꯦ ꯏꯃꯥ, ꯁꯦꯜ ꯄꯤꯔꯛꯑꯣ, ꯉꯥ ꯂꯩꯔꯨꯆꯣ ꯍꯥꯏꯕꯗꯣ ꯂꯩꯔꯨꯔꯒꯦ꯫ ꯂꯥꯏꯕꯤꯅ ꯑꯌꯤꯡꯕꯤꯗ ꯁꯦꯜꯗꯨ ꯄꯤꯔꯛꯂꯝꯃꯤ, ꯑꯗꯨꯒ ꯑꯌꯤꯡꯕꯤꯒ ꯊꯣꯝꯕꯒ ꯉꯥ ꯂꯩꯕ ꯀꯩꯊꯦꯜꯗ ꯂꯥꯛꯂꯝꯃꯤ꯫ ꯀꯩꯊꯦꯜꯗꯅꯦ ꯉꯥ ꯌꯣꯟꯕꯤ ꯅꯨꯄꯤ ꯃꯌꯥꯝꯗꯨꯅ ꯃꯉꯣꯟꯗꯒꯤ ꯂꯩꯌꯨ, ꯃꯉꯣꯟꯗꯒꯤ ꯂꯩꯌꯨ ꯍꯥꯏꯗꯨꯅ ꯃꯈꯣꯏ ꯑꯅꯤꯗ ꯀꯧꯔꯛꯂꯝꯃꯤ꯫ ꯊꯣꯝꯕꯅ, "ꯀꯩꯅꯣ, ꯀꯩꯊꯦꯜ ꯐꯝꯕꯤꯁꯤꯡꯁꯦ ꯄꯨꯔꯥ ꯖꯇꯥ ꯑꯃꯅꯤꯅꯦ, ꯄꯪꯀꯧꯗ ꯀꯧꯔꯛꯏ꯫ ꯀꯔꯝꯕꯗꯒꯤ ꯂꯩꯗꯣꯏꯅꯣ ꯅꯨꯄꯤ?" "ꯇꯨꯃꯤꯟꯅ ꯑꯗꯨꯝ ꯆꯠꯂꯣ ꯅꯨꯄꯥ, ꯑꯩꯅ ꯑꯄꯥꯝꯕꯗꯣ ꯌꯥꯎꯔꯒꯅꯦ ꯑꯩ ꯑꯗꯨꯝ ꯍꯥꯏꯔꯛꯀꯦ꯫" ꯅꯨꯄꯤ ꯑꯃꯅ, "ꯏꯕꯨꯡꯉꯣ, ꯅꯈꯣꯏꯕꯨ ꯉꯥ ꯂꯩꯒꯦ ꯍꯥꯏꯔꯤꯕ꯭ꯔꯣ? ꯏꯅꯦꯒꯤꯗ ꯑꯆꯧ ꯑꯆꯧꯕ ꯌꯥꯎꯔꯤꯁꯦ ꯌꯦꯡꯉꯨ ꯂꯥꯎꯅꯦ ꯅꯪꯕꯣ꯫" ꯑꯃꯅ ꯑꯃꯨꯛ ꯍꯥꯏꯔꯛꯏ, ꯃꯥꯒꯤꯗ ꯄꯥꯝꯗ꯭ꯔꯒꯅ ꯑꯩꯒꯤꯗ ꯑꯃꯨꯛ ꯌꯦꯡꯂꯨ ꯂꯥꯎꯅꯦ꯫ ꯀꯩꯅꯣ ꯁꯨꯝ ꯆꯠꯇꯨꯅ ꯂꯩꯔꯤꯕꯁꯤꯕꯣ? ꯈꯔꯁꯨ ꯂꯩꯌꯨꯅꯦ ꯅꯣꯏꯕꯣ꯫" "ꯀꯩꯅꯣ ꯍꯅꯨꯕꯤ, ꯃꯤꯅ ꯆꯠꯄ ꯐꯥꯎꯕ ꯄꯥꯟꯅꯔꯛꯏꯁꯤꯅ? ꯂꯩꯅꯤꯡꯕ ꯃꯤꯗꯒꯤ ꯂꯩꯅꯤ, ꯂꯩꯅꯤꯡꯗ꯭ꯔꯒ ꯇꯣꯛꯀꯅꯤ, ꯅꯊꯧ ꯅꯠꯇꯦ꯫ ꯆꯠꯅꯤꯡꯗꯅ ꯆꯠꯂꯤꯕꯅꯦ, ꯌꯥꯝ ꯄꯥꯟꯅꯔꯛꯀꯅꯨ꯫" "ꯍꯩꯃꯥ, ꯁꯤꯗꯤ ꯄꯨꯔꯥ ꯖꯇꯥ ꯑꯃꯅꯤꯅ꯫ ꯀꯩꯅꯣꯒꯦ ꯏꯕꯦꯝꯃ? ꯅꯄꯨꯟꯁꯤꯒꯤ ꯀꯩꯊꯦꯜ ꯊꯣꯛꯂꯛꯇ꯭ꯔꯤꯕꯣ ꯅꯪꯕꯣ? ꯍꯥ? ꯄꯣꯠ ꯂꯩꯕ ꯃꯤ ꯂꯥꯛꯄꯗ ꯀꯩꯊꯦꯜ ꯐꯝꯕꯤꯅ ꯀꯧꯁꯤꯟꯕ ꯍꯥꯏꯁꯤꯗꯤ ꯍꯧꯅꯁꯥꯅꯤꯅꯦ, ꯁꯣꯅꯣ ꯆꯨꯕꯤ ꯅꯪꯕꯣ꯫" "ꯅꯨꯄꯤ, ꯇꯣꯛꯑꯣ ꯌꯥꯔꯦ꯫ ꯈꯟꯅꯔꯛꯀꯅꯨꯕ꯫ ꯃꯤ ꯃꯃꯥꯡꯗ ꯏꯀꯥꯏꯌꯦꯕ ꯑꯩ꯫ ꯀꯣ, ꯂꯥꯛꯑꯣ꯫ ꯆꯠꯂꯁꯤ ꯂꯥꯛꯑꯣ꯫ ꯑꯇꯣꯞꯄꯗꯒꯤ ꯂꯩꯔꯨꯔꯁꯤꯕ꯫" "ꯅꯨꯄꯥ, ꯅꯪ ꯋꯥ ꯉꯥꯡꯒꯅꯨ꯫ ꯇꯨꯃꯤꯟꯅ ꯂꯩꯌꯨ ꯑꯝꯇ, ꯀꯣ꯫ ꯍꯦ ꯍꯅꯨꯕꯤ, ꯅꯪꯅ ꯑꯩꯉꯣꯟꯗ ꯑꯗꯨꯃꯥꯏꯅ ꯍꯦꯛꯇ ꯍꯥꯏꯕ ꯌꯥꯕ꯭ꯔꯣ? ꯍꯥ? ꯌꯣꯜꯂꯤꯕ ꯄꯣꯠꯇꯣ ꯌꯣꯟꯐꯝ ꯊꯣꯛꯄ ꯇꯨꯃꯤꯟꯅ ꯑꯗꯨꯝ ꯌꯣꯜꯂꯨ ꯌꯥꯗ꯭ꯔꯣ?" ꯅꯨꯄꯤ ꯑꯃꯅ, "ꯌꯥꯔꯦꯅꯦ ꯅꯈꯣꯏꯕꯣ, ꯉꯥꯡꯅꯔꯅꯨꯅꯦ꯫ ꯈꯟꯅꯔꯛꯄ ꯇꯥꯔꯦ꯫ ꯍꯩ ꯅꯨꯄꯥ, ꯄꯨꯈ꯭ꯔꯣ, ꯄꯨꯈ꯭ꯔꯣ ꯅꯪꯒꯤ ꯅꯨꯄꯤꯗꯣ꯫ ꯑꯗꯨꯒ ꯑꯁ꯭ꯋꯥꯏꯗꯒꯤ ꯅꯪꯅ ꯂꯩꯅꯤꯡꯕ ꯖꯒꯥ ꯑꯃꯗꯒꯤ ꯂꯩꯔꯨꯔꯣꯀꯣ꯫" ꯊꯣꯝꯕꯅ ꯃꯥꯒꯤ ꯅꯨꯄꯤꯕꯨ ꯄꯨꯔꯒ ꯈꯔ ꯆꯠꯊꯣꯛꯑꯒ ꯑꯇꯣꯞꯄ ꯃꯐꯝ ꯑꯃꯗꯒꯤ ꯂꯩꯔꯒ ꯄꯨꯔꯛꯂꯝꯃꯤ꯫ ꯃꯊꯪꯒꯤ ꯅꯨꯃꯤꯠꯅꯤ꯫ ꯑꯌꯤꯡꯕꯤꯗꯨ ꯃꯥꯡꯒꯣꯟꯗ ꯈꯣꯡꯒꯥꯏ ꯇꯥꯗꯨꯅ ꯐꯝꯂꯒ ꯆꯔꯥ ꯋꯥꯜꯂꯤ꯫ "ꯆꯥꯛꯈꯣꯝꯕꯨ ꯑꯗꯨꯛ ꯆꯥꯎꯅ ꯍꯨꯛꯑꯗꯤ ꯑꯗꯨꯝ ꯐꯨꯟꯕ ꯇꯥꯕ꯫" ꯑꯌꯤꯡꯕꯤ ꯆꯥꯛꯇꯨ ꯃꯌꯥꯗ ꯄꯤꯛ ꯊꯟꯅ ꯍꯨꯛꯂꯒ ꯈꯨꯝꯂꯛꯏ꯫ "ꯀꯩꯅꯣ ꯅꯨꯄꯥ, ꯃꯤꯅ ꯆꯥꯛ ꯆꯥꯕ ꯐꯥꯎꯕ ꯍꯦꯛ ꯄꯥꯟꯅꯔꯛꯏꯁꯤꯅ? ꯅꯪꯁꯨ ꯏꯃꯥꯒ ꯌꯥꯝ ꯃꯥꯟꯅꯁꯜꯂꯛꯇꯧꯔꯦꯕꯣ꯫ ꯏꯃꯨꯡꯒꯤ ꯊꯕꯛꯈꯩ, ꯀꯣꯟ ꯐꯦꯡꯕ, ꯋꯥꯏ ꯇꯩꯕ, ꯋꯥꯏ ꯁꯤꯠꯄ, ꯑꯩꯅ ꯂꯣꯏꯅ ꯇꯧꯔꯦ꯫ ꯈꯤꯇꯪ ꯌꯥꯎꯁꯤꯜꯂꯛꯑꯣ ꯍꯥꯏꯕꯗꯗꯤ ꯅꯁꯥ ꯅꯨꯡꯉꯥꯏꯇꯦ ꯍꯥꯏ꯫ ꯑꯗꯨꯒ ꯆꯥꯛ ꯀꯣꯝꯄꯥꯛ ꯑꯃ ꯆꯔꯥ ꯋꯥ ꯂꯩꯔꯝꯃꯤꯅꯦ꯫" "ꯏꯁ, ꯀꯩꯅꯣꯒꯦ ꯁꯤ ꯅꯨꯄꯥꯁꯤꯗꯤ? ꯑꯩꯉꯣꯟꯗꯒꯤ ꯃꯥꯅꯒ ꯍꯦꯟꯅꯒ ꯆꯥꯎꯁꯤꯜꯂꯛꯇꯅꯒ ꯇꯧꯏ꯫ ꯋꯥꯔꯦ ꯑꯩꯁꯨ꯫ ꯆꯔꯥ ꯋꯥꯟꯕ ꯂꯣꯏꯔꯒ ꯀꯣꯟꯒ ꯑꯃꯨꯛ ꯐꯦꯡꯉꯣ ꯍꯥꯏꯔꯛꯀꯅꯨ꯫ ꯅꯪ ꯑꯗꯨꯝ ꯐꯦꯡꯖꯧ꯫ ꯑꯩꯗꯤ ꯁꯨꯛꯐꯦꯡ ꯐꯦꯡꯉꯣꯏ ꯉꯁꯤꯗꯤ꯫" "ꯅꯨꯄꯥ, ꯅꯪ ꯑꯩꯉꯣꯟꯗ ꯌꯥꯝ ꯍꯧꯔꯛꯀꯅꯨꯀꯣ꯫ ꯁꯤ ꯅꯪꯅ ꯐꯦꯡꯗ꯭ꯔꯗꯤ ꯀꯅꯥꯅ ꯐꯦꯡꯗꯧꯔꯤꯒꯦꯕ, ꯍꯥ? ꯉꯥꯏꯌꯨ ꯉꯥꯏꯍꯥꯛ, ꯆꯥꯛꯁꯦ ꯇꯣꯛꯇꯧꯔꯕꯅꯤ, ꯑꯗꯨꯒ ꯀꯣꯟꯁꯦ ꯐꯦꯡꯅꯕ꯫" "ꯊꯕꯛ ꯃꯌꯥꯝꯁꯦ ꯑꯩꯅ ꯂꯣꯏꯅ ꯇꯧꯔꯤꯕꯅꯤ꯫ ꯋꯥꯔꯦ ꯑꯩꯁꯨ꯫ ꯅꯪꯁꯨ ꯅꯨꯄꯤꯅꯦꯅ ꯈꯔꯗꯤ ꯇꯧꯕ ꯌꯥꯏꯗꯅ꯫ ꯁꯨꯡꯇꯧ ꯇꯧꯗꯦ꯫ ꯑꯩꯗ ꯁꯨꯝ ꯉꯥꯏꯔꯒ ꯂꯩꯕꯁꯤꯕꯨ ꯀꯩꯅꯣꯕ?" "ꯅꯨꯄꯥ, ꯅꯪꯁꯦ ꯑꯣꯟꯊꯣꯛꯅ ꯋꯥ ꯉꯥꯡꯈ꯭ꯔꯦꯗ꯫ ꯅꯪ ꯂꯩꯕꯒꯤ ꯑꯩ ꯅꯨꯡꯉꯥꯏꯖꯔꯤꯅꯤ ꯀꯩꯅꯣ꯫ ꯁꯤꯗꯕꯨ ꯅꯨꯡꯉꯥꯏꯒꯦ ꯍꯥꯏꯗꯅ ꯅꯪꯁꯦ ꯑꯩꯅ ꯂꯧꯔꯤ ꯅꯠꯇ꯭ꯔꯣ? ꯑꯗꯨꯕꯨ ꯑꯩꯁꯨ ꯅꯪ ꯂꯩ ꯍꯥꯏꯕꯒꯤ ꯈꯖꯤꯛꯇꯪꯗꯤ ꯅꯨꯡꯉꯥꯏꯍꯟꯕ ꯌꯥꯏꯗꯅ꯫ ꯅꯪꯗ ꯁꯨꯝ ꯅꯨꯡꯉꯥꯏꯔꯒ ꯂꯩ, ꯑꯩꯗꯤ ꯁꯨꯛꯅꯨꯡꯁꯨ ꯅꯨꯡꯉꯥꯏꯇꯦ꯫" ꯅꯨꯡꯉꯥꯏꯇꯦ ꯀꯥꯏꯗꯤ ꯍꯥꯏꯅꯨ ꯅꯨꯄꯥ꯫ ꯅꯪꯁꯨ ꯆꯥꯛ ꯀꯣꯝꯄꯥꯛ ꯀꯣꯝꯄꯥꯛ ꯆꯥꯔꯤꯕꯗꯨꯕꯨ ꯑꯍꯥꯎꯕ ꯍꯦꯟꯖꯥꯡ ꯇꯣꯏꯅ ꯇꯣꯏꯅ ꯑꯗꯨꯝ ꯆꯥꯔꯤꯗꯨꯗꯤ꯫ ꯑꯗꯨꯁꯨ ꯅꯨꯡꯉꯥꯏꯕ ꯀꯧꯏ ꯅꯨꯄꯥ꯫ ꯁꯦ, ꯀꯣꯟꯁꯨ ꯐꯦꯡꯗꯣꯛꯎꯔꯣ, ꯑꯩ ꯆꯥꯛ ꯇꯣꯛꯑꯦ꯫ ꯍꯣꯔꯦꯟ ꯀꯣꯟꯅ ꯐꯦꯡꯒꯦ꯫ ꯑꯩ ꯍꯧꯖꯤꯛ ꯁꯨꯃꯥꯡ ꯑꯄꯥꯛꯄꯁꯦ ꯑꯃꯨꯛ ꯋꯥꯏ ꯇꯩꯒꯗꯕ ꯋꯥꯠꯂꯤ꯫ ꯑꯁꯤ ꯑꯃꯨꯛ ꯇꯩꯍꯧꯗꯕꯗ ꯍꯣꯔꯦꯟ ꯏꯃꯥ ꯂꯥꯛꯑꯒ ꯑꯃꯨꯛ ꯐꯨꯒꯦ ꯍꯥꯏꯅꯤ꯫ ꯅꯈꯣꯏ ꯅꯃꯥ ꯅꯆꯥ ꯆꯪꯗꯅ ꯑꯩꯁꯦ ꯑꯗꯨꯝ ꯋꯥꯍꯜꯂ ꯂꯩꯔꯕꯅꯤ꯫ ꯅꯨꯄꯥ, ꯀꯣꯟꯁꯦ ꯌꯥꯝꯕ ꯅꯠꯇꯦ, ꯈꯤꯇꯪꯅꯦ꯫ ꯑꯁꯤ ꯍꯥꯟꯅ ꯀꯣꯛ ꯐꯦꯡꯗꯣꯛꯑꯣ꯫ ꯑꯩꯅꯅꯦ, ꯉꯔꯥꯡ ꯍꯦꯟꯁꯥꯡꯁꯦ ꯏꯃꯥ ꯎꯗ꯭ꯔꯤꯉꯩꯗ ꯂꯣꯟꯅ ꯈꯥꯛꯏꯗꯣ ꯅꯪ ꯈꯪꯂꯤꯕ ꯅꯠꯇ꯭ꯔꯣ? ꯑꯗꯨꯅ ꯆꯥꯛ ꯆꯥꯕꯒꯤ ꯀꯣꯟꯁꯦ ꯏꯃꯥꯅ ꯎꯗ꯭ꯔꯤꯉꯩꯗ ꯍꯥꯟꯅ ꯑꯝꯇ ꯐꯦꯡꯗꯣꯛꯑꯣꯕ꯫ ꯑꯁꯨꯝꯅ ꯉꯥꯡꯅꯔꯤꯉꯩ ꯇꯥꯟꯖꯥꯗꯨꯗ ꯊꯣꯡꯒꯥꯜꯗ ꯃꯃꯥ ꯂꯥꯏꯕꯤ ꯆꯪꯂꯛꯄ ꯑꯗꯨ ꯎꯔꯝꯃꯤ꯫ ꯑꯁ, ꯏꯃꯥ ꯂꯥꯛꯑꯦ꯫ ꯑꯩꯅ ꯉꯁꯥꯏꯅ ꯅꯪꯉꯣꯟꯗ ꯍꯥꯏꯕ ꯅꯠꯇ꯭ꯔꯣ? ꯑꯩꯅ ꯍꯥꯏꯕ ꯋꯥꯁꯦ ꯁꯨꯛꯂꯧ ꯂꯧꯗꯕꯅꯤꯕ꯫ ꯑꯩꯁꯦ ꯁꯨꯝ ꯁꯥꯎꯅꯕꯇ ꯁꯤꯟꯕꯅꯦ ꯅꯪꯅ꯫ ꯃꯥꯅ ꯆꯥꯛꯁꯦ ꯇꯣꯛꯇ ꯉꯥꯏꯒꯤ ꯉꯥꯏꯖꯔꯒ, ꯑꯁ, ꯑꯩꯈꯣꯏ ꯃꯃꯥ ꯍꯤꯡꯆꯥꯕꯤꯁꯤꯅ ꯎꯔꯗꯤ ꯑꯃꯨꯛ ꯉꯥꯡꯗꯣꯏꯅꯦꯕ꯫ ꯀꯥꯟꯅꯗꯦ ꯁꯤꯗꯤ꯫ ꯐꯨꯔꯤꯠ ꯃꯅꯨꯡꯁꯤꯗ ꯄꯨꯈꯝꯒ ꯇꯦꯡꯀꯣꯠꯀꯁꯤ ꯍꯦꯛꯇ ꯌꯦꯞꯁꯤꯜꯂꯒꯦ꯫ ꯏꯃꯥ, ꯀꯩꯗꯧꯔꯒꯦ? ꯀꯨꯏꯔꯛꯀꯅꯤ ꯍꯥꯏꯔꯒ ꯑꯁꯨꯛ ꯊꯨꯅ ꯍꯜꯂꯛꯂꯤꯕꯗꯤ? ꯅꯗꯣꯝꯆꯥ ꯊꯕꯥꯒ ꯋꯥꯔꯤ ꯑꯔꯨꯕ ꯈꯔ ꯁꯥꯒꯦ ꯇꯧꯕꯅꯤ, ꯑꯗꯨ ꯂꯩꯔꯝꯗ꯭ꯔꯕ꯫ ꯑꯗꯨꯅ ꯑꯗꯨꯝ ꯍꯜꯂꯛꯂꯕ꯫ ꯑꯦ, ꯊꯣꯝꯕ, ꯑꯩꯅ ꯅꯪꯉꯣꯟꯗ ꯁꯨꯃꯥꯡꯁꯤ ꯋꯥꯏ ꯇꯩꯔꯝꯃꯨ ꯍꯥꯏꯕ ꯅꯠꯇ꯭ꯔꯣ? ꯍꯥ? ꯑꯗꯨꯒ ꯍꯧꯖꯤꯛ ꯐꯥꯎꯕ ꯅꯪꯗꯤ ꯀꯩꯗꯧ ꯂꯩꯔꯤꯕ? ꯇꯩꯒꯦ ꯇꯧꯔꯝꯃꯕꯅꯦ, ꯏꯃꯥ꯫ ꯑꯗꯨꯗ ꯇꯩꯗꯤ ꯇꯩꯗ꯭ꯔꯤꯕ꯫ ꯀꯩꯅꯣ ꯑꯗꯨꯒ ꯅꯕꯨꯛꯇ ꯌꯦꯞꯂꯤꯕꯗꯨꯅ, ꯍꯥ? ꯀꯩꯁꯨ ꯅꯠꯇꯦ, ꯏꯃꯥ꯫ ꯃꯤꯒꯤ ꯄꯨꯛ ꯃꯁꯥꯒꯤ ꯀꯪꯖꯕꯅꯦ꯫ ꯄꯨꯛ ꯐꯥꯎꯗꯤ ꯄꯥꯟꯅꯕꯤꯔꯛꯀꯅꯨ꯫ ꯍꯦ, ꯅꯪꯒꯤꯗꯣ ꯅꯁꯥꯒꯤ ꯄꯨꯛ ꯀꯪꯕ ꯅꯠꯇꯦ꯫ ꯌꯦꯡꯒꯦ꯫ ꯀꯩꯅꯣ ꯌꯦꯡꯒꯦꯕ? ꯏꯃꯥ, ꯄꯨꯛꯅꯤ, ꯀꯩꯁꯨ ꯌꯦꯞꯇꯦꯕ꯫ ꯀꯣꯜ ꯂꯤꯛ ꯑꯃꯠꯇ ꯌꯦꯞꯇꯦ ꯑꯩ꯫ ꯌꯦꯡꯒꯦ, ꯌꯦꯡꯒꯦ, ꯑꯗꯨꯗꯤ ꯐꯨꯔꯤꯠꯇꯣ ꯂꯧꯊꯣꯛꯑꯣ꯫ ꯌꯦꯡꯒꯦ꯫ ꯃꯆꯤꯟ ꯊꯤꯕ ꯁꯥꯗꯅ ꯌꯦꯞꯄꯤꯁꯤꯃꯛꯇꯗ ꯌꯦꯞꯇꯦ ꯀꯥꯏꯅꯒ꯫ ꯌꯥꯔꯦꯍꯦ ꯏꯃꯥꯁꯨ, ꯀꯩꯅꯣꯅꯦ, ꯌꯥꯝ ꯍꯦꯟꯖꯤꯜꯂꯦ꯫ ꯃꯤꯅ ꯀꯩꯁꯨ ꯌꯦꯞꯇꯦ, ꯃꯁꯥꯒꯤꯅꯤ ꯍꯥꯏꯔꯕꯁꯤꯕꯨ ꯌꯦꯡꯒꯦꯅꯦ꯫ ꯀꯩꯅꯣ, ꯑꯩꯈꯣꯏ ꯑꯁꯤꯕꯨ ꯌꯥꯝ ꯊꯥꯖꯗꯕꯒꯤ ꯋꯥꯔꯣ? ꯍꯣ, ꯑꯩꯁꯦ ꯅꯪꯒꯤ ꯅꯆꯥꯅꯤ, ꯃꯤ ꯑꯇꯣꯞꯄ ꯅꯠꯇꯤꯌꯦ꯫ ꯑꯗꯨꯒ ꯑꯁꯤꯒꯤ ꯄꯨꯀꯪꯕꯁꯤꯅ ꯑꯩꯒꯤ ꯅꯨꯄꯥ꯫ ꯊꯥꯖꯗ꯭ꯔꯦ ꯈꯪꯂꯕꯗꯤ ꯊꯥꯖꯅꯕ ꯀꯣꯛ ꯌꯦꯡꯍꯟꯕꯗꯤ ꯀꯩ ꯀꯥꯏ? ꯍꯩ, ꯆꯦꯟꯒꯅꯨ, ꯆꯦꯟꯒꯅꯨ, ꯉꯥꯏꯈꯣ ꯌꯦꯡꯒꯦ꯫ ꯊꯣꯝꯕꯗꯣ ꯃꯥꯒꯤ ꯅꯨꯄꯤꯅ ꯆꯔꯥ ꯋꯥꯟꯕꯒꯤ ꯀꯣꯜ ꯂꯤꯛ ꯑꯃꯥꯡꯕꯗꯣ ꯌꯦꯞꯄꯒ ꯁꯨꯃꯥꯡ ꯑꯀꯣꯏꯕꯗꯨꯗ ꯀꯣꯏꯆꯦꯟ ꯆꯦꯜꯂꯤ꯫ ꯂꯥꯏꯕꯤꯅ ꯀꯟꯅ ꯇꯥꯟꯅꯔꯤ꯫ "ꯍꯩ ꯆꯥꯟꯗꯥꯜ, ꯍꯅꯨꯕꯤ ꯑꯩꯕꯨ ꯋꯥꯍꯜꯂꯒ ꯅꯪ ꯀꯩ ꯐꯪꯉꯤ, ꯍꯥ? ꯉꯥꯏꯈꯣꯅꯦꯍꯦ!" ꯁꯨꯝ ꯆꯦꯟꯕꯗ ꯊꯣꯝꯕꯅ ꯃꯕꯨꯛꯇ ꯌꯦꯞꯂꯤꯕ ꯀꯣꯜ ꯂꯤꯛꯇꯨ ꯃꯐꯝ ꯆꯥꯍꯧꯗꯗꯨꯅ ꯇꯥꯔꯛꯂꯝꯃꯤ꯫ "ꯑꯁ! ꯃꯤꯋꯥ ꯇꯥꯗꯅꯕ ꯑꯁꯨꯛ ꯀꯟꯅ ꯆꯦꯟꯕ ꯍꯣꯠꯅꯔꯒ ꯑꯃꯨꯛ ꯇꯥꯔꯛꯏꯅꯦ꯫ ꯁꯣꯏꯗ꯭ꯔꯦꯗꯅ ꯑꯩ ꯉꯁꯤꯗꯤ꯫ ꯑꯩꯒꯤ ꯅꯨꯄꯤꯒꯤ ꯈꯣꯟꯊꯤ ꯆꯥꯕ ꯁꯣꯏꯗ꯭ꯔꯦꯕ꯫ ꯍꯩꯃꯥ, ꯍꯩꯃꯥ! ꯀꯌꯥꯗ ꯉꯝꯂꯤꯕ ꯑꯉꯥꯡꯅꯣ ꯌꯦꯡꯉꯨꯅꯦ꯫ ꯍꯩ, ꯅꯪ ꯄꯨꯈꯝ ꯇꯦꯡꯀꯣꯠꯇꯣ ꯍꯨꯔꯥꯟꯒꯦ ꯇꯧꯔꯤꯔꯥ? ꯍꯥ? ꯑꯦ, ꯁꯤꯗꯤ ꯆꯥꯛ ꯆꯥꯔꯒ ꯐꯦꯡꯗ꯭ꯔꯤꯕ ꯄꯨꯈꯝꯅꯤꯅ꯫ ꯇꯦꯡꯀꯣꯠꯁꯤꯁꯨ꯫ ꯍꯩꯁ, ꯁꯤꯗꯤ ꯉꯔꯥꯡ ꯅꯨꯃꯤꯗꯥꯡ ꯑꯩꯈꯣꯏꯒꯤ ꯉꯥ ꯊꯣꯡꯕ ꯃꯅꯝꯗꯣ ꯃꯥꯜꯂꯤ꯫ ꯃꯥꯅꯤꯗ꯫ ꯀꯌꯥꯗ ꯆꯥꯕ ꯊꯛꯄ ꯂꯨꯗ꯭ꯔꯤꯕ ꯏꯆꯥꯒ ꯏꯌꯥꯒꯅꯣꯕꯁꯦ꯫ ꯑꯩꯉꯣꯟꯗꯅ ꯍꯧꯗꯣꯡꯅ ꯆꯥꯊꯣꯛ ꯂꯩꯔꯝꯃꯦ ꯍꯥꯏꯖꯤꯜꯂꯒ ꯈꯖꯤꯛꯇ ꯄꯤꯖꯕ꯫ ꯑꯗꯨꯒ ꯃꯈꯣꯏ ꯑꯅꯤꯅ ꯍꯧꯖꯤꯛ ꯑꯌꯨꯛ ꯐꯥꯎꯕꯒ ꯆꯥꯔꯤ ꯃꯥꯜꯂꯤꯅꯦ꯫" "ꯏꯃꯥ, ꯑꯩꯗꯤ ꯌꯥꯎꯗꯦ, ꯑꯌꯤꯡꯕꯤꯅ ꯆꯥꯕꯅꯤ꯫" "ꯃꯁꯤꯒꯤ ꯕꯨꯗꯨꯒꯤ ꯅꯨꯄꯥꯁꯦ, ꯃꯥꯅ ꯆꯥꯏ ꯀꯣꯛ ꯍꯥꯏꯔꯒ ꯑꯗꯨꯝ ꯌꯥꯕꯁꯤꯗ ꯑꯩꯅ ꯆꯥꯏꯌꯦꯅ ꯑꯃꯨꯛ ꯍꯥꯏꯗꯣꯛꯈ꯭ꯔꯦꯅꯦ꯫ ꯏꯃꯥ, ꯇꯦꯡꯀꯣꯠꯇꯣ ꯆꯥꯎꯖꯕꯩ ꯋꯥꯅꯤ, ꯃꯅꯤꯡꯗ ꯈꯖꯤꯛꯇꯪꯅꯤ ꯈꯥꯛꯏꯗꯣ꯫ ꯍꯧꯗꯣꯡꯅ ꯆꯥꯕꯗꯨꯗꯤ ꯑꯁꯦꯡꯕꯅꯤ꯫ ꯍꯩ ꯆꯤꯟꯊꯤꯕꯤ, ꯑꯩ ꯂꯣꯏꯅ ꯈꯪꯕꯖꯥꯠꯅꯤꯀꯣ꯫ ꯅꯆꯤꯟꯗꯣ ꯈꯤꯠ ꯊꯤꯔꯅꯨ ꯏꯕꯦꯝꯃ꯫ ꯁꯤꯗꯒꯤꯗꯤꯅꯦ ꯉꯥꯒ ꯆꯥꯕ ꯐꯪꯅꯤ ꯅꯈꯣꯏ꯫ ꯅꯈꯣꯏ ꯑꯅꯤ ꯐꯪꯅꯦꯕ꯫ ꯁꯨꯛꯂꯩ ꯍꯦꯛ ꯂꯩꯔꯣꯏꯗꯕꯅꯤ ꯌꯦꯡꯉꯨ ꯅꯣꯏ꯫ ꯂꯩꯗ꯭ꯔꯒ ꯇꯣꯛꯎ ꯀꯩꯅꯣ꯫ ꯑꯩꯒꯤꯁꯨ ꯁꯦꯜ ꯂꯩꯅ꯫ ꯉꯥ ꯑꯆꯧ ꯑꯆꯧꯕ ꯂꯩꯗꯨꯅ ꯑꯩꯒꯤ ꯅꯨꯄꯥꯗ ꯊꯣꯡꯍꯜꯂꯒ ꯏꯇꯩ ꯏꯅꯥꯎ ꯍꯥꯎꯅ ꯆꯥꯊꯣꯛꯀꯦ꯫ ꯂꯩꯔꯤꯕ ꯁꯦꯜꯗꯣ ꯍꯨꯔꯥꯜꯂꯤꯕ ꯑꯣꯏꯔꯝꯒꯅꯤꯅꯦ ꯑꯩꯒꯤ ꯄꯥꯛꯁꯤꯗꯒꯤ꯫ ꯑꯩꯅ ꯅꯪꯁꯦ ꯏꯆꯥꯅꯤ ꯍꯥꯏꯅ ꯁꯨꯝ ꯌꯦꯡꯕꯁꯤꯗ ꯅꯪ ꯌꯥꯝꯅ ꯍꯦꯟꯖꯤꯜꯂꯕꯅꯤꯀꯣ, ꯁꯤꯃꯗꯤ ꯈꯪꯖꯧ ꯅꯪ꯫" "ꯍꯨꯔꯥꯟꯕ ꯀꯥꯏꯗꯤ ꯍꯥꯏꯔꯛꯀꯅꯨ ꯏꯃꯥ꯫ ꯏꯃꯥꯅ ꯄꯥꯛꯁꯤꯗ ꯊꯝꯂꯤꯕ ꯁꯦꯜꯁꯤꯡꯗꯣ ꯑꯩꯒꯤꯁꯨ ꯌꯥꯎꯔꯤꯕꯅꯤ꯫ ꯏꯃꯥꯅ ꯍꯌꯦꯡ ꯁꯤꯕꯗ ꯂꯣꯏꯅ ꯄꯨꯒꯦ ꯍꯥꯏꯔꯤꯕ꯭ꯔꯣ? ꯁꯤꯗꯧꯔꯕ ꯀꯨꯏꯗ꯭ꯔꯕ ꯃꯥꯅ ꯁꯦꯜꯗ ꯑꯁꯨꯛ ꯌꯥꯝꯅ ꯆꯣꯞꯄꯤꯁꯤꯕꯨ ꯀꯩꯅꯣ ꯈꯪꯗꯦꯕ꯫" "ꯁꯦꯜꯗ ꯆꯣꯞꯄꯤꯕꯁꯤꯕꯨ ꯅꯪꯂꯣ ꯑꯩꯔꯣ ꯏꯕꯦꯝꯃ? ꯍꯩ ꯊꯣꯝꯕ, ꯊꯣꯝꯕ, ꯅꯅꯥꯗꯨ ꯇꯥꯗ꯭ꯔꯣ? ꯁꯨꯃꯥꯡꯁꯦ ꯍꯧꯖꯤꯛꯃꯛ ꯋꯥꯏ ꯌꯥꯝ ꯊꯨꯅ ꯇꯩꯒꯗꯕꯅꯤ꯫ ꯅꯨꯄꯥ, ꯅꯪ ꯏꯃꯥꯅ ꯑꯩꯕꯨ ꯉꯥꯡꯍꯟꯕꯒꯤ ꯅꯨꯡꯉꯥꯏꯅꯤꯗꯅ ꯅꯪ꯫" ꯊꯣꯝꯕꯗꯨ ꯃꯈꯣꯏꯒꯤ ꯁꯨꯃꯥꯡꯗꯨ ꯋꯥꯏ ꯇꯩꯔꯝꯃꯤ꯫ ꯑꯌꯤꯡꯕꯤꯒ ꯂꯥꯏꯕꯤꯒꯅ ꯃꯥꯡꯒꯣꯜꯗ ꯄꯩꯊꯣꯛꯅꯗꯨꯅ ꯐꯝꯂꯒ ꯂꯩꯅꯔꯝꯃꯤ꯫ ꯇꯥꯟꯖꯥꯗꯨꯗ ꯊꯣꯝꯕꯒꯤ ꯃꯃꯥ ꯊꯝꯕꯥꯜꯗꯨ ꯃꯆꯥꯅꯨꯄꯤ ꯇꯔꯦꯠꯇꯨ ꯄꯨꯗꯨꯅ ꯆꯪꯂꯛꯂꯝꯃꯤ꯫ ꯃꯆꯥꯅꯨꯄꯤ ꯑꯍꯟꯅ, "ꯏꯃꯥ, ꯁꯨꯃꯥꯡ ꯋꯥꯏ ꯇꯩꯔꯤꯕꯁꯤꯕꯨ ꯅꯃꯧ ꯅꯨꯄꯤꯔꯣ, ꯅꯆꯥꯅꯨꯄꯥꯔꯣ?" "ꯅꯪꯁꯨ ꯈꯪꯗꯦ, ꯑꯩꯁꯨ ꯈꯪꯗꯦ, ꯆꯞ ꯃꯥꯟꯅꯩ꯫ ꯆꯪꯗꯨꯅ ꯌꯦꯡꯂꯨꯔꯁꯤ꯫" ꯑꯌꯤꯡꯕꯤ ꯃꯃꯥ ꯃꯆꯥꯁꯨ ꯊꯣꯝꯕꯒꯤ ꯃꯃꯥ ꯑꯃꯗꯤ ꯃꯆꯦ ꯇꯔꯦꯠꯅ ꯂꯥꯛꯄꯗꯨ ꯎꯔꯝꯃꯤ꯫ ꯃꯈꯣꯏ ꯑꯅꯤ ꯀꯩꯒꯤ ꯂꯥꯛꯂꯤꯕꯅꯣ ꯈꯜꯂꯝꯃꯤ꯫ "ꯑꯦ, ꯑꯦ, ꯊꯣꯝꯕ! ꯍꯩ ꯊꯣꯝꯕ! ꯏꯃꯥ, ꯈꯪꯉꯦ꯫ ꯏꯃꯥ, ꯅꯪ ꯂꯥꯛꯏꯔꯣ? ꯀꯩꯒꯤꯅꯣ ꯑꯗꯨ ꯀꯟꯅ ꯂꯥꯎꯔꯛꯏꯗꯨꯕꯣ? ꯈꯪꯄ꯭ꯔꯦꯛ ꯈꯪꯉꯤꯅꯤ꯫" ꯇꯔꯦꯠꯁꯨꯕꯤ ꯃꯆꯦꯅ, "ꯈꯪꯉꯤ ꯅꯪ꯫ ꯀꯩꯅꯣꯕ ꯅꯪ ꯇꯧꯔꯝꯃꯤꯁꯤꯅ? ꯍꯥ? ꯌꯨꯝꯗꯅ ꯅꯁꯥꯅ ꯆꯥꯅꯕ ꯆꯥꯛ ꯐꯥꯎꯕ ꯅꯣꯡꯃꯇ ꯊꯤꯗꯨꯅ ꯆꯥꯎ ꯌꯥꯗꯦꯅꯦ꯫" ꯃꯔꯤꯁꯨꯕꯤꯅ, "ꯅꯨꯄꯤ ꯅꯉꯝꯕ ꯏꯕꯨꯡꯉꯣ, ꯅꯪ ꯅꯌꯨꯝ ꯏꯃꯥ ꯄꯥꯕꯒꯁꯦ ꯅꯣꯡꯃꯇ ꯅꯤꯡꯁꯤꯡꯗ꯭ꯔꯦꯅꯦ ꯍꯥ?" "ꯌꯥꯔꯦꯁꯦ, ꯑꯗꯨꯝꯅꯅꯦ ꯋꯥꯀꯣꯏ ꯁꯨꯗꯨꯅ ꯂꯩꯕ ꯃꯇꯝ ꯅꯠꯇ꯭ꯔꯦ ꯍꯧꯖꯤꯛ꯫ ꯏꯃꯥꯒꯤ ꯊꯣꯝꯕ, ꯏꯃꯥ ꯑꯃꯗꯤ ꯅꯆꯦ ꯃꯌꯥꯝ ꯂꯥꯛꯂꯤꯕꯁꯦ ꯅꯪꯕꯨ ꯂꯧꯕ ꯂꯥꯛꯂꯤꯕꯅꯤꯅꯦ꯫ ꯂꯥꯛꯑꯣ, ꯏꯃꯥ ꯍꯣꯏꯒ ꯆꯠꯈ꯭ꯔꯁꯤ꯫" ꯑꯌꯤꯡꯕꯤꯅ, "ꯀꯩꯅꯣ ꯃꯌꯥꯝꯁꯤꯕꯨ? ꯑꯩ ꯑꯃ ꯏꯆꯥꯎ ꯆꯥꯎꯅ ꯂꯩꯔꯤꯕꯁꯤꯕꯨ ꯎꯕꯤꯗ꯭ꯔꯕꯣ? ꯐꯔꯕꯁꯨ ꯐꯠꯇ꯭ꯔꯕꯁꯨ ꯅꯆꯥꯅꯨꯄꯥꯁꯦ ꯑꯩꯒ ꯄꯨꯟꯅ ꯌꯨꯝꯁꯤꯗ ꯂꯩꯔꯤꯕ꯫ ꯑꯗꯨꯒ ꯅꯈꯣꯏꯅ ꯉꯁꯤꯗ ꯂꯥꯛꯂꯒ ꯆꯠꯂꯁꯤ ꯍꯥꯏꯅ ꯍꯦꯛꯇ ꯍꯥꯏꯕꯁꯤꯗꯤ ꯑꯩꯈꯣꯏꯕꯨ ꯌꯥꯝꯅ ꯎꯁꯤꯠꯇꯕ ꯃꯥꯜꯂꯤꯗ꯫" ꯃꯔꯤꯁꯨꯕꯤꯅ, "ꯏꯕꯦꯝꯃ, ꯑꯩꯈꯣꯏꯁꯨ ꯊꯣꯝꯕꯁꯦ ꯏꯆꯤꯜ ꯏꯅꯥꯎ ꯃꯌꯥꯝ ꯃꯔꯛꯇ ꯅꯥꯏꯇꯣꯝ ꯌꯥꯎꯖꯕ ꯄꯤꯕꯥꯅꯤ꯫ ꯅꯪꯅ ꯆꯦꯟꯗꯨꯅ ꯄꯨꯈ꯭ꯔꯕꯅꯤꯅ ꯌꯨꯝꯗ ꯏꯃꯥꯒ ꯄꯥꯕꯒꯗ ꯉꯥꯏꯔꯦ꯫ ꯑꯗꯨꯅ ꯍꯧꯖꯤꯛ ꯏꯄ꯭ꯋꯥꯕꯨ ꯂꯧꯕ ꯂꯥꯛꯂꯤꯕꯅꯤ꯫ ꯑꯩꯈꯣꯏ ꯃꯁꯤꯗ ꯎꯁꯤꯠꯄ ꯎꯁꯤꯠꯇꯕꯒꯤ ꯋꯥ ꯂꯩꯇꯦ꯫ ꯅꯪꯁꯨ ꯂꯥꯛꯅꯤꯡꯂꯕꯗꯤ ꯑꯗꯨꯝ ꯂꯥꯛꯄ ꯌꯥꯒꯅꯤ꯫" ꯂꯥꯏꯕꯤꯅ, "ꯑꯩꯁꯦ ꯇꯥꯒꯦꯅ ꯇꯥꯕꯅꯤ꯫ ꯊꯣꯝꯕꯕꯨ ꯌꯨꯝꯁꯤꯗꯒꯤ ꯄꯨꯕ ꯌꯥꯔꯣꯏ꯫ ꯃꯁꯥꯅ ꯌꯥꯅ ꯌꯨꯝꯁꯤꯗ ꯂꯩꯅꯤ ꯍꯥꯏꯅ ꯂꯥꯛꯈ꯭ꯔꯕꯅꯤ꯫ ꯑꯗꯨꯅ ꯌꯥꯔꯣꯏ꯫" ꯊꯝꯕꯥꯜꯅ, "ꯄꯨꯅꯤ꯫ ꯊꯣꯝꯕꯁꯦ ꯑꯩꯒꯤ ꯏꯆꯥ꯫ ꯃꯃꯥ ꯑꯩꯅ ꯍꯦꯛ ꯄꯣꯛꯆꯕ ꯏꯆꯥꯅꯦ꯫ ꯅꯪꯒꯨꯝꯕꯅ ꯊꯤꯡꯂꯒ ꯑꯩꯅ ꯊꯅꯝꯒꯗꯕ ꯅꯠꯇꯦ꯫ ꯊꯣꯝꯕ, ꯂꯥꯎ, ꯆꯠꯂꯁꯤ ꯂꯥꯎ꯫ ꯍꯩ, ꯌꯨꯝꯗ ꯂꯥꯛꯄ ꯃꯤꯗ ꯑꯣꯟꯁꯤꯟꯗꯨꯅ ꯈꯨꯠ ꯊꯥꯅꯤꯡꯗꯦ꯫ ꯑꯩꯅ ꯂꯦꯝꯅ ꯍꯥꯏꯔꯤꯉꯩꯁꯤꯗ ꯆꯠꯈ꯭ꯔꯣ, ꯅꯠꯇ꯭ꯔꯕꯗꯤ ꯀꯌꯥ ꯅꯥꯇꯩ ꯆꯥꯅꯔꯣꯏꯀꯣ꯫" ꯑꯌꯤꯡꯕꯤꯅ, "ꯏꯃꯥ, ꯂꯥꯛꯂꯤꯕꯁꯤꯡꯁꯦ ꯏꯀꯥꯏꯕ ꯈꯪꯕ ꯃꯤ ꯑꯃꯠꯇ ꯅꯠꯇꯦ꯫ ꯃꯁꯝꯁꯦ ꯈꯨꯗꯥꯡꯗ ꯌꯦꯠꯇꯨꯅ ꯍꯥꯏꯗꯠꯂꯒ ꯇꯥꯟꯈꯤꯁꯦ꯫ ꯑꯩꯒꯤ ꯅꯨꯄꯥꯒꯁꯨ ꯂꯧꯕ ꯂꯥꯛꯇꯅ ꯃꯣꯏꯅ꯫" ꯇꯔꯨꯛꯁꯨꯕꯤꯅ, "ꯅꯈꯣꯏꯒꯤ ꯅꯃꯥ ꯅꯆꯥꯅ ꯑꯩꯈꯣꯏ ꯅꯤꯄꯥꯜꯕꯨ ꯐꯨꯗꯣꯏꯕ? ꯌꯥꯝ ꯅꯣꯛꯅꯤꯡꯉꯦ꯫" ꯑꯌꯤꯡꯕꯤꯅ, "ꯌꯦꯡꯕ ꯇꯥꯔꯦꯗꯅ ꯑꯗꯨꯗꯤ꯫" ꯂꯥꯏꯕꯤꯅ, "ꯉꯥꯏꯈꯣꯅꯦ ꯏꯕꯦꯝꯃ, ꯃꯈꯣꯏꯒꯤꯗꯤ ꯃꯤ ꯌꯥꯝ ꯌꯥꯝꯃꯤ, ꯑꯩꯈꯣꯏꯒꯤꯗꯤ ꯏꯃꯥ ꯏꯆꯥ ꯈꯛꯇꯅꯤ꯫ ꯅꯪꯕꯨ ꯆꯤꯟꯅ ꯁꯨꯝ ꯈꯠꯅꯁꯤꯅꯦ꯫" "ꯆꯨꯝꯃꯤꯅꯦ ꯑꯗꯨꯁꯨ꯫ ꯍꯦ ꯏꯀꯥꯏ ꯈꯪꯗꯕꯤ ꯁꯥ, ꯆꯠꯈ꯭ꯔꯣ ꯆꯠꯂꯣ, ꯂꯩꯀꯥꯏ ꯇꯥꯛꯇ꯭ꯔꯤꯉꯩꯗ꯫ ꯃꯁꯥꯅ ꯌꯥꯗꯨꯅ ꯌꯨꯝꯗ ꯂꯩꯔꯤꯕ ꯅꯨꯄꯥꯕꯨ ꯀꯧꯕꯒ ꯂꯥꯛꯇꯅ꯫ ꯑꯁꯨꯛ ꯄꯥꯡꯗꯕ ꯏꯆꯥ ꯅꯨꯄꯥꯁꯤꯕꯨ ꯀꯔꯤꯅꯣ ꯈꯪꯗꯦꯍꯦ꯫ ꯏꯕꯨꯡꯉꯣ, ꯆꯠꯁꯤ ꯂꯥꯛꯑꯣꯅꯦ ꯅꯪꯕꯣ꯫" ꯁꯤ ꯍꯥꯏꯗꯨꯅ ꯊꯝꯕꯥꯜꯅ ꯊꯣꯝꯕꯒꯤ ꯃꯈꯨꯠꯇꯨ ꯄꯥꯏꯗꯨꯅ ꯆꯤꯡꯏ꯫ ꯂꯥꯏꯕꯤꯁꯨ ꯃꯥꯡꯒꯣꯜꯗꯒꯤ ꯆꯣꯡꯊꯣꯔꯛꯇꯨꯅ ꯊꯣꯝꯕꯒꯤ ꯃꯈꯨꯠꯇꯨ ꯌꯥꯔꯤ꯫ ꯈꯪꯍꯧꯗꯦ, ꯇꯥꯟꯖꯥꯗꯨꯗ ꯊꯣꯝꯕꯒꯤ ꯃꯆꯦ ꯑꯅꯤꯁꯨꯕꯤꯅ ꯆꯦꯟꯁꯤꯜꯂꯛꯇꯨꯅ ꯂꯥꯏꯕꯤꯒꯤ ꯃꯁꯝꯗꯨ ꯐꯣꯏꯔꯛꯂꯝꯃꯤ꯫ "ꯑꯌꯣ! ꯑꯌꯣ, ꯑꯌꯣ, ꯑꯌꯣ! ꯀꯥꯏꯗꯒꯤ ꯌꯣꯡꯅꯣ ꯑꯃ ꯆꯣꯡꯁꯤꯜꯂꯒ ꯅꯞꯄꯛꯏꯁꯤꯅ? ꯊꯥꯗꯣꯛꯎꯅꯦꯍꯦ, ꯃꯤꯅ ꯉꯝꯈꯤꯕ ꯇꯥꯔꯦꯅꯦ!" ꯑꯅꯤꯁꯨꯕꯤꯅ, "ꯀꯔꯤꯒꯤ ꯊꯥꯗꯣꯛꯄ? ꯅꯈꯣꯏ ꯅꯃꯥ ꯅꯆꯥꯗ ꯍꯥꯠꯂꯒ ꯂꯣꯏꯔꯦꯍꯦ!" ꯁꯤ ꯍꯥꯏꯗꯨꯅ ꯃꯁꯝꯗꯣ ꯐꯣꯏꯗꯠꯂꯝꯃꯤ꯫ ꯑꯌꯤꯡꯕꯤꯁꯨ ꯃꯃꯥꯗ ꯃꯈꯣꯏ ꯃꯌꯥꯝ ꯆꯪꯗꯨꯅ ꯐꯨꯕ ꯑꯗꯨꯗ ꯆꯦꯟꯁꯤꯜꯂꯛꯂꯝꯃꯤ꯫ ꯃꯈꯣꯏ ꯅꯤꯄꯥꯜ ꯆꯪꯗꯨꯅ ꯑꯌꯤꯡꯕꯤꯒꯤ ꯃꯃꯥ ꯃꯆꯥꯕꯨ ꯁꯥꯊꯤꯅ ꯐꯨꯔꯝꯗꯨꯅ ꯊꯣꯝꯕꯕꯨ ꯄꯨꯗꯨꯅ ꯆꯠꯈꯤꯔꯝꯃꯤ꯫ ꯊꯣꯝꯕꯗꯤ ꯀꯔꯤꯁꯨ ꯍꯥꯏꯖꯕ ꯉꯝꯗꯅ ꯃꯃꯥꯒꯤ ꯃꯇꯨꯡ ꯏꯟꯗꯨꯅ ꯆꯠꯈꯤꯔꯝꯃꯤ꯫ "ꯑꯌꯣ, ꯑꯌꯣ, ꯑꯌꯣ, ꯈ꯭ꯋꯥꯡꯒꯁꯦ ꯂꯣꯏꯅ ꯇꯦꯛꯇꯅ ꯂꯣꯏꯔꯦꯗ꯫ ꯈꯣꯡꯒꯁꯤꯕꯨ ꯌꯥꯎꯔꯤꯕ꯭ꯔꯣ ꯑꯩꯕꯣ? ꯑꯣ, ꯌꯥꯎꯗꯤ ꯌꯥꯎꯔꯤ ꯃꯥꯜꯂꯦ꯫ ꯏꯃꯥ, ꯍꯣꯏ ꯏꯃꯥ, ꯑꯩꯕꯨ ꯍꯤꯡꯂꯤꯕ꯭ꯔꯣ? ꯁꯤꯔꯕ꯭ꯔꯣ? ꯑꯩ ꯁꯤꯔꯕ ꯃꯥꯜꯂꯦ꯫ ꯀꯣꯛꯀꯁꯦ ꯑꯃꯠꯇ ꯌꯥꯎꯗ꯭ꯔꯦ꯫ ꯏꯃꯥ, ꯑꯩ ꯄꯥꯏꯔꯦ꯫ ꯑꯩ ꯕꯩꯇꯔꯥꯅꯤ ꯇꯣꯔꯕꯥꯟ ꯌꯧꯗꯣꯔꯦ, ꯏꯃꯥ꯫" "ꯇꯥꯅꯤꯡꯗꯦꯍꯦ, ꯀꯞꯄꯛꯀꯅꯨ꯫ ꯅꯊꯤꯕꯣꯡꯅ ꯃꯔꯣꯜ ꯑꯃ ꯌꯥꯝꯅ ꯌꯥꯝꯅ ꯆꯥꯔꯤꯕ, ꯄꯥꯡꯅ ꯄꯥꯡꯗ꯭ꯔꯤꯕ꯫" "ꯏꯃꯥ, ꯅꯪꯁꯨ ꯁꯤꯔꯕꯣ? ꯏꯃꯥ ꯏꯆꯥꯁꯨ ꯍꯥꯠꯇꯣꯛꯑꯝꯕ, ꯑꯗꯨꯒ ꯑꯩꯒꯤ ꯅꯨꯄꯥꯁꯨ ꯄꯨꯈ꯭ꯔꯕ꯫ ꯑꯣ ꯏꯃꯥ!" "ꯇꯥꯅꯤꯡꯗꯦ ꯍꯥꯏꯕꯅꯤꯅꯦ ꯅꯪꯕꯣ꯫ ꯅꯣꯏ ꯅꯄꯥꯅ ꯅꯪ ꯁꯤꯔꯦ ꯍꯥꯏꯔꯛꯄ꯭ꯔꯣ? ꯍꯥ? ꯇꯥꯅꯤꯡꯗꯦ ꯍꯥꯏꯔꯕꯗꯤ ꯇꯨꯃꯤꯟꯅ ꯀꯣꯛ ꯂꯩꯌꯨ꯫ ꯑꯩ, ꯑꯁ, ꯂꯦꯡꯕꯒ ꯑꯃꯠꯇ ꯌꯥꯗ꯭ꯔꯦꯅ ꯁꯤꯗꯤ꯫ ꯑꯩꯅ ꯉꯁꯥꯏꯅ ꯍꯥꯏꯕꯅꯤ, ꯃꯤ ꯌꯥꯝꯃꯤ, ꯌꯥꯝꯃꯤ ꯍꯥꯏꯅ꯫ ꯑꯗꯨꯒ ꯀꯩ ꯁꯥꯔꯦꯁꯦ ꯍꯧꯖꯤꯛꯇꯤ? ꯍꯧꯒꯠꯄ ꯐꯥꯎꯕ ꯉꯝꯗ꯭ꯔꯦ, ꯊꯥꯡꯕꯤꯅꯕꯁꯨ ꯑꯃꯠꯇ ꯂꯩꯇ꯭ꯔꯦ꯫" ꯊꯣꯝꯕꯗꯣ ꯃꯃꯥ ꯑꯃꯗꯤ ꯃꯆꯦꯁꯤꯡꯅ ꯄꯨꯔꯛꯇꯨꯅ ꯋꯥꯔꯤ ꯅꯤꯡꯊꯤꯅ ꯁꯥꯕꯤꯗꯨꯅ ꯃꯥꯕꯨ ꯋꯥꯈꯜ ꯇꯥꯍꯜꯂꯕ ꯃꯇꯨꯡꯗ ꯃꯃꯥ ꯑꯃꯗꯤ ꯃꯄꯥꯒ ꯄꯨꯟꯅ ꯂꯩꯃꯤꯟꯅꯍꯜꯂꯤ꯫ ꯁꯣꯝꯗ ꯉꯁꯥꯏ ꯈꯠꯅꯈꯤꯕ ꯑꯗꯣ ꯎꯅꯍꯧꯕ ꯃꯤ ꯈꯔꯅ ꯋꯥꯔꯤ ꯀꯟꯅ ꯁꯥꯟꯅꯔꯤ꯫ ꯅꯨꯄꯥ ꯑꯃꯅ, "ꯉꯁꯤꯗꯒꯤꯗꯤ ꯑꯌꯤꯡꯕꯤꯒꯤ ꯃꯃꯥ ꯃꯆꯥꯁꯤ ꯊꯕꯛꯇꯤ ꯈꯔ ꯁꯣꯏꯗꯅ ꯆꯤꯜꯂꯅꯤ, ꯃꯔꯝꯗꯤ ꯊꯣꯡꯕ ꯂꯩꯇ꯭ꯔꯕꯅꯤꯅ꯫" ꯅꯨꯄꯤ ꯑꯃꯅ, "ꯍꯩꯃꯥ, ꯀꯩꯅꯣ ꯍꯥꯏꯔꯤꯁꯤꯕꯣ? ꯇꯥꯗ ꯊꯣꯝꯕꯗꯣ ꯆꯠꯈ꯭ꯔꯕꯣ?" "ꯆꯠꯈ꯭ꯔꯦ, ꯆꯠꯈ꯭ꯔꯦ꯫ ꯉꯁꯥꯏ ꯑꯌꯨꯛ ꯃꯃꯥꯒ ꯃꯆꯦ ꯃꯌꯥꯝꯒ ꯆꯪꯗꯨꯅ ꯃꯥꯕꯨ ꯂꯧꯕ ꯂꯥꯛꯇꯨꯅ ꯄꯨꯈ꯭ꯔꯦꯗꯅ꯫" "ꯀꯩꯅꯣ, ꯊꯣꯝꯕꯁꯨ ꯃꯃꯥ ꯍꯣꯏꯅ ꯆꯠꯂꯁꯦ ꯍꯥꯏꯕꯗꯣ ꯀꯩꯁꯨ ꯍꯥꯏꯗꯕ꯭ꯔꯣ?" "ꯍꯥꯏꯗꯦ, ꯍꯥꯏꯗꯦ꯫ ꯀꯗꯥꯏꯗꯒꯤ ꯍꯥꯏꯕꯅꯣ? ꯋꯥ ꯃꯆꯦꯠ ꯑꯃꯠꯇ ꯐꯥꯎꯕ ꯍꯦꯛ ꯉꯥꯡꯗꯦꯅꯦ꯫ ꯃꯥꯁꯨ ꯏꯃꯨꯡꯁꯤꯗ ꯂꯩꯕꯁꯦ ꯅꯨꯡꯉꯥꯏꯔꯝꯃꯣꯏꯗ꯫ ꯆꯠꯀꯦ ꯍꯥꯏꯕ ꯉꯝꯗꯕꯒꯤ ꯂꯩꯕ ꯑꯣꯏꯔꯝꯒꯅꯤ꯫ ꯑꯩꯅ ꯉꯛꯂꯤꯕꯗꯤ ꯊꯣꯝꯕꯗꯨꯅꯤꯅꯦ꯫ ꯃꯥꯕꯨ ꯅꯨꯄꯥꯅꯤꯅ ꯀꯩꯗꯧꯗꯣꯏꯅꯣ? ꯅꯨꯄꯤꯅ ꯑꯗꯨꯛ ꯌꯥꯝ ꯉꯝꯕ, ꯏꯃꯨꯡꯒꯤ ꯆꯥꯛꯊꯣꯡ ꯐꯧꯁꯨ ꯄꯨꯝꯕ ꯃꯥꯅ ꯂꯣꯏꯅ ꯅꯨꯄꯤ ꯑꯃꯒ ꯆꯞ ꯃꯥꯟꯅꯅ ꯍꯣꯠꯅꯩ ꯍꯥꯏꯅꯦ꯫ ꯑꯁ, ꯑꯗꯨꯕꯨ ꯉꯁꯥꯏ ꯃꯈꯣꯏ ꯑꯌꯤꯡꯕꯒꯤ ꯃꯃꯥ ꯃꯆꯥꯗꯨꯗꯤ ꯃꯈꯣꯏ ꯇꯔꯦꯠ ꯅꯤꯄꯥꯜ ꯆꯪꯗꯨꯅ ꯐꯅ ꯐꯖꯅꯗꯤ ꯐꯨꯗꯔꯝꯃꯤꯍꯦ꯫ ꯑꯩꯗꯤ ꯂꯦꯡꯕꯒ ꯑꯃꯠꯇ ꯌꯥꯔꯝꯗꯧ ꯃꯥꯟꯗꯦꯗ꯫ ꯇꯥꯗ ꯎꯕꯤꯍꯧꯕ꯭ꯔꯣ?" "ꯎꯕꯨꯗꯤ ꯎꯍꯧꯕ ꯅꯠꯇꯦꯗ꯫ ꯑꯩꯈꯣꯏ ꯌꯨꯝꯊꯪꯅꯕ ꯇꯥꯗꯒꯤ ꯃꯃꯧ ꯅꯨꯄꯤꯅ ꯇꯥꯗꯒꯤ ꯅꯨꯄꯤꯗꯨꯅ ꯑꯃꯨꯛ ꯇꯥꯗꯗ ꯇꯝꯃꯛꯄꯖꯥꯠꯅꯤ꯫ ꯑꯗꯨꯗ ꯇꯥꯗꯅ ꯑꯩꯉꯣꯟꯗ ꯑꯃꯨꯛ ꯇꯝꯂꯛꯂꯤꯕꯅꯤ꯫" "ꯑꯁ, ꯇꯥꯗꯁꯨ ꯋꯥꯔꯤꯒꯗꯤ ꯌꯥꯏꯍꯦ꯫ ꯃꯤꯠꯃꯥꯡꯗꯒ ꯊꯣꯛꯈꯤꯕꯁꯤꯒ ꯆꯞ ꯍꯦꯛ ꯃꯥꯟꯅꯩ ꯇꯝꯃꯤꯕ꯫ ꯇꯥꯗꯁꯨ ꯃꯤꯋꯥ ꯉꯥꯡꯕꯗꯤ ꯐꯖꯅ ꯍꯩꯅꯔꯝꯒꯅꯤ ꯈꯪꯉꯤ꯫ ꯇꯥꯗꯒꯤ ꯋꯥꯔꯤ ꯈꯨꯂꯤꯗꯨꯅ ꯌꯥꯗꯦꯕ꯫" "ꯁꯤꯅꯤꯅꯦ ꯋꯥꯔꯤ ꯂꯤꯕ ꯍꯩꯕ ꯍꯥꯏꯁꯦ꯫ ꯑꯩꯅ ꯑꯗꯨꯝꯅ ꯂꯤꯗ꯭ꯔꯕꯗꯤ ꯅꯈꯣꯏꯅ ꯅꯌꯥꯗ ꯍꯌꯤꯡ ꯆꯪꯕ ꯈꯪꯗꯕ ꯃꯈꯩ ꯀꯥꯈꯠꯂꯒ ꯇꯥꯔꯤꯗꯣ ꯇꯥꯅꯤꯡꯂꯝꯂꯣꯏꯗꯣꯏꯅꯤ, ꯈꯪꯉꯕꯣ? ꯌꯥꯊꯤ ꯊꯥꯡꯁꯤꯡꯁꯤꯗꯤ ꯋꯥꯔꯤꯁꯨ ꯇꯥꯊꯣꯛꯄ, ꯃꯤꯋꯥ ꯉꯥꯡꯕ ꯌꯥꯝ ꯄꯥꯝꯕꯒꯁꯨ ꯇꯥꯍꯜꯂꯗꯅ꯫ ꯍꯣꯏ, ꯄꯥꯝꯕꯨꯗꯤ ꯄꯥꯝꯃꯤꯀꯣ, ꯅꯨꯄꯥ ꯑꯣꯏꯖꯔꯁꯨ꯫" ꯊꯥ ꯈꯔꯒꯤ ꯃꯇꯨꯡꯅꯤ꯫ ꯑꯌꯤꯡꯕꯤꯗꯣ ꯈꯥꯕ ꯀꯧꯕ ꯅꯨꯄꯥ ꯑꯃ ꯑꯃꯨꯛ ꯄꯨꯗꯨꯅ ꯂꯥꯛꯂꯝꯃꯤ꯫ ꯃꯇꯝ ꯈꯔꯗꯤ ꯈꯥꯕꯕꯨ ꯌꯥꯅꯕ ꯑꯌꯤꯡꯕꯤꯒꯤ ꯃꯃꯥ ꯃꯆꯥꯗꯣ ꯃꯇꯥ ꯇꯧꯕ ꯍꯧꯔꯝꯃꯤ꯫ "ꯅꯨꯄꯥ, ꯆꯥꯛ ꯂꯣꯏꯔꯦ, ꯆꯥꯊꯣꯛꯅꯕ ꯇꯧꯔꯁꯤ꯫ ꯋꯥꯔꯝꯂꯅꯤ ꯉꯁꯥꯏꯗꯒꯤ ꯏꯪꯈꯣꯜ ꯇꯧꯕꯗ꯫" ꯂꯥꯏꯕꯤꯅ, "ꯃꯇꯥꯗꯤ ꯑꯩ ꯂꯧꯗꯅ ꯍꯩꯈ꯭ꯔꯕ ꯑꯩꯒꯤ ꯏꯆꯥꯅꯨꯄꯤꯁꯦ꯫ ꯑꯗꯨꯕꯨꯗꯤ ꯑꯩꯒꯤ ꯏꯆꯥꯅꯤꯗꯅ, ꯂꯦꯝꯅ ꯃꯥꯡꯕ ꯌꯥꯄꯣꯟꯇꯦ꯫ ꯃꯥꯒꯤ ꯊꯣꯝꯕ ꯍꯥꯏꯕ ꯕꯨꯗꯨꯗꯣ ꯑꯗꯨꯕꯨꯗꯤ ꯃꯁꯤꯒꯤ ꯑꯅꯧꯕꯁꯤꯅ ꯍꯦꯟꯅꯕꯨ ꯐꯔꯦꯗ꯫ ꯆꯥꯛꯄꯨ ꯑꯣꯟꯊꯣꯛꯅ ꯉꯟꯈ꯭ꯔꯦꯗ꯫ ꯏꯃꯥꯒꯗꯤ ꯍꯥꯏꯈ꯭ꯔꯕꯣ? ꯍꯥꯏꯈ꯭ꯔꯦ ꯅꯨꯄꯥ꯫ ꯑꯁꯨꯝꯅ ꯃꯈꯣꯏ ꯑꯍꯨꯝ ꯆꯥꯛ ꯆꯥꯕ ꯆꯪꯂꯛꯂꯝꯃꯤ꯫ ꯑꯩꯗꯤ ꯉꯁꯤ ꯑꯩꯒꯤ ꯏꯆꯥꯅꯨꯄꯤꯅ ꯊꯣꯡꯉꯝꯒꯗꯕ ꯍꯦꯟꯖꯥꯡꯁꯦ ꯆꯥꯕꯕꯨ ꯀꯤꯗ꯫ ꯄꯨꯟꯁꯤꯒꯤ ꯑꯍꯥꯟꯕꯅꯦ ꯑꯩꯅ ꯉꯁꯤ ꯆꯥꯛ ꯊꯣꯡꯂꯤꯁꯦ꯫ ꯃꯍꯥꯎꯕꯨ ꯀꯔꯝ ꯇꯧꯔꯝꯒꯗꯕꯅꯣ ꯈꯪꯗꯦ꯫ ꯈꯥꯕ ꯆꯥꯛꯇꯨ ꯇꯣꯠꯂꯒ ꯆꯥꯛꯈꯣꯝ ꯑꯃ ꯍꯨꯛꯂꯝꯃꯤ꯫ ꯀꯩꯅꯣ ꯅꯪꯒꯤ ꯍꯦꯟꯖꯥꯡꯁꯤꯗꯤ? ꯅꯨꯄꯥ, ꯌꯥꯝ ꯍꯥꯎꯇ꯭ꯔꯕꯣ? ꯊꯨꯝ ꯉꯥꯛꯇ ꯆꯪꯉꯨ ꯌꯥꯗ꯭ꯔꯦꯕꯣ ꯁꯤꯗꯤ ꯅꯨꯄꯤ꯫ ꯅꯪꯕꯨ ꯊꯨꯝꯁꯦ ꯀꯌꯥꯝ ꯊꯥꯛꯎꯔꯒꯦꯅꯦ? ꯈꯨꯠꯁꯦ ꯌꯥꯝ ꯅꯥꯕꯁꯤꯗ ꯊꯨꯝꯗꯣ ꯄꯨꯂꯞ ꯍꯦꯛꯇ ꯇꯥꯁꯤꯟꯈ꯭ꯔ ꯃꯥꯜꯂꯤ꯫ ꯑꯩꯅ ꯉꯁꯥꯏ ꯑꯩꯅ ꯈꯟꯕꯗꯨꯅꯤꯅꯦ, ꯆꯥꯕ ꯀꯤꯖꯩ ꯍꯥꯏꯅ꯫ ꯆꯥꯍꯧꯗꯕ ꯐꯩꯗ ꯑꯩ꯫ ꯑꯁꯨꯝꯅ ꯅꯨꯃꯤꯠ ꯈꯔꯅꯤ ꯍꯧꯈꯤꯔꯝꯃꯤ꯫ ꯑꯌꯤꯡꯕꯤ ꯑꯃꯗꯤ ꯃꯃꯥ ꯃꯈꯣꯏꯒꯤ ꯍꯩꯅꯕꯤ ꯑꯗꯨ ꯈꯔ ꯈꯔ ꯇꯧꯕ ꯍꯧꯔꯛꯂꯝꯃꯤ꯫ ꯈꯥꯕꯅ, "ꯑꯌꯤꯡꯕꯤ, ꯍꯧꯖꯤꯛ ꯐꯥꯎꯕ ꯇꯨꯝꯂꯤꯕꯁꯤ ꯀꯩꯒꯤꯅꯣ ꯍꯥ? ꯃꯇꯝ ꯑꯁꯨꯛ ꯊꯦꯡꯂꯕ ꯐꯥꯎꯕ ꯀꯔꯝꯕ ꯃꯧꯅ ꯇꯨꯝꯅꯒꯦ? ꯅꯪ ꯃꯧꯅꯤ ꯍꯥꯏꯕꯁꯦ ꯑꯃꯨꯛ ꯑꯃꯨꯛ ꯀꯥꯎꯊꯣꯛꯄꯒꯨꯝ ꯍꯦꯛ ꯍꯦꯛ ꯇꯧꯔꯤꯕꯁꯤ ꯀꯩꯅꯣ?" "ꯀꯩꯅꯣ ꯅꯨꯄꯥ, ꯃꯤꯅ ꯉꯥꯛꯇꯪ ꯇꯨꯝꯕꯁꯤꯗ ꯅꯪꯅ ꯑꯗꯨꯛ ꯁꯥꯎꯔꯤꯗꯨꯅ? ꯅꯪꯁꯨ ꯇꯨꯝꯅꯤꯡꯉꯗꯤ ꯀꯣꯛ ꯇꯨꯝꯃꯨ ꯌꯥꯗ꯭ꯔꯣ?" "ꯍꯧꯒꯠꯂꯣ ꯌꯥꯝ ꯊꯨꯅ꯫ ꯆꯥꯛ ꯏꯁꯤꯡꯒꯁꯦ ꯊꯣꯡꯅꯕ ꯇꯧꯔꯨꯂꯣ꯫" "ꯑꯩꯗꯤ ꯀꯩꯒꯤ ꯍꯧꯒꯠꯇꯣꯏꯕ? ꯏꯃꯥꯅ ꯄꯣꯛꯄꯗꯒꯤ ꯆꯥꯛ ꯊꯣꯡꯖꯔꯛꯇ꯭ꯔꯤꯕ ꯑꯩꯁꯦ ꯅꯪꯅ ꯌꯨꯝꯁꯤꯗ ꯍꯦꯛ ꯂꯥꯛꯄꯗꯒꯤ ꯆꯥꯛ ꯊꯣꯡꯂꯤꯕꯅꯤ꯫ ꯈꯨꯖꯤꯟ ꯈꯨꯌꯥꯒꯁꯦ ꯆꯨꯔꯤꯕ ꯃꯌꯥꯝꯁꯦ ꯅꯪꯗꯤ ꯈꯪꯉꯝꯃꯣꯏꯅꯦ꯫ ꯌꯥꯝ ꯆꯥꯅꯤꯡꯂꯒꯅ ꯅꯪ ꯍꯦꯛ ꯊꯣꯡꯉꯣ, ꯑꯩꯗꯤ ꯊꯣꯡꯕ ꯉꯝꯃꯣꯏ꯫" "ꯍꯣꯏ, ꯅꯨꯄꯤ ꯍꯥꯏꯁꯤꯗꯤ ꯑꯗꯨꯅꯤꯅꯦ꯫ ꯅꯨꯄꯤ ꯑꯃꯠꯇ ꯏꯃꯨꯡꯒꯤ ꯊꯕꯛ ꯇꯧꯕꯗ ꯋꯥꯏ ꯉꯝꯗ꯭ꯔꯦꯅ ꯇꯨꯝꯃꯒ ꯂꯩꯅꯕ꯭ꯔꯣ? ꯁꯦꯜ ꯇꯥꯜꯂꯨꯆꯣ, ꯂꯧ ꯀꯨꯝꯂꯨꯆꯣ ꯍꯥꯏꯕꯗꯤ ꯅꯠꯇꯦꯗꯅ꯫" "ꯍꯣ, ꯑꯗꯨ ꯅꯠꯇ꯭ꯔꯕꯁꯨ ꯑꯩꯗꯤ ꯉꯝꯃꯣꯏꯌꯦ, ꯁꯨꯡꯉꯝ ꯉꯝꯃꯣꯏꯌꯦ꯫" "ꯏꯕꯨꯡꯉꯣ ꯈꯥꯕ, ꯅꯪꯁꯨ ꯃꯤꯅ ꯇꯜꯂꯦ ꯍꯥꯏꯔꯕꯗꯤ ꯀꯣꯛ ꯍꯦꯛ ꯇꯣꯛꯑꯣ ꯀꯩꯅꯣꯅꯦ ꯅꯪꯕꯣ꯫ ꯁꯨꯝ ꯉꯥꯡꯅꯗꯨꯅ ꯂꯩꯔꯤꯕꯁꯤꯕꯨ ꯌꯥꯝ ꯍꯦꯟꯃꯜꯂꯤꯀꯣ ꯅꯪ꯫" "ꯀꯩꯅꯣ ꯏꯃꯥꯅ ꯉꯥꯡꯕꯤꯔꯤꯕ ꯋꯥꯉꯥꯡ ꯁꯉꯥꯡꯗꯨꯕꯣ? ꯑꯩꯅ ꯅꯆꯥꯅꯨꯄꯤꯁꯤꯗ ꯀꯩ ꯑꯀꯥꯏꯕ ꯋꯥ ꯍꯥꯏꯔꯒꯦ? ꯅꯨꯄꯤ ꯑꯃ ꯑꯣꯏꯔꯕꯗꯤ ꯅꯨꯄꯤ ꯑꯃ ꯑꯣꯏꯕꯒꯤ ꯇꯧꯐꯝ ꯊꯣꯛꯄꯗꯨ ꯇꯧ ꯍꯥꯏꯖꯕꯅꯤ꯫ ꯑꯗꯣ ꯃꯥꯁꯨ ꯇꯜꯂꯦ ꯍꯥꯏꯔꯤꯗꯅ, ꯆꯥꯛꯇꯣ ꯅꯪ ꯀꯣꯛ ꯊꯣꯡꯗꯣꯛꯎꯔꯣ ꯌꯥꯔꯦ꯫" ꯃꯃꯥꯁꯤꯁꯨ ꯃꯆꯥꯁꯤꯒ ꯆꯞ ꯍꯦꯛ ꯃꯥꯟꯅꯩꯅꯦ꯫ "ꯏꯃꯥ, ꯅꯆꯥꯅꯨꯄꯤꯅ ꯇꯧꯔꯤꯕ ꯃꯑꯣꯡ ꯃꯇꯧꯁꯤ ꯃꯃꯥ ꯑꯃ ꯑꯣꯏꯅ ꯋꯥꯔꯛꯀꯦꯗꯤ ꯍꯥꯏꯗ꯭ꯔꯗꯅ ꯑꯩꯉꯣꯟꯗ ꯑꯣꯏꯅ ꯆꯥꯛ ꯊꯣꯡꯉꯨ ꯀꯥꯏꯗꯤ ꯀꯩꯅꯣ?" "ꯏꯁ, ꯈꯣꯟꯒ ꯋꯥꯡꯈꯠꯂꯛꯏꯅ꯫ ꯀꯩꯅꯣ ꯍꯥ? ꯅꯪꯅ ꯈꯣꯟꯒ ꯋꯥꯎꯔꯛꯏꯕꯗꯣ? ꯑꯩ ꯐꯨꯒꯦ ꯍꯥꯏꯔꯤꯕ꯭ꯔꯣ ꯍꯥ? ꯂꯥꯛꯑꯣ, ꯂꯥꯛꯑꯣ, ꯐꯨꯔꯨ ꯂꯥꯛꯑꯣꯅꯦ꯫ ꯃꯁꯛ ꯈꯪꯗꯕ ꯁꯥꯔꯗꯅ꯫ ꯏꯃꯨꯡꯁꯤꯗ ꯌꯥꯝꯅ ꯅꯤꯌꯣꯝ ꯆꯠꯅꯔꯛꯇ꯭ꯔꯒꯗꯤ ꯑꯩꯅ ꯃꯤ ꯍꯥꯠꯂꯛꯄꯁꯨ ꯌꯥꯏ꯫ ꯃꯁꯤ ꯈꯪꯅ ꯏꯃꯨꯡꯁꯤꯗ ꯂꯩꯕ ꯃꯤ ꯈꯨꯗꯤꯡꯃꯛꯅ ꯆꯠꯀꯗꯕꯅꯤ꯫ ꯀꯩꯅꯣ ꯅꯨꯄꯥ, ꯅꯪꯒꯤꯁꯦ ꯑꯩꯈꯣꯏ ꯏꯃꯥ ꯏꯆꯥꯗ ꯂꯩꯔꯦ, ꯅꯨꯄꯤ ꯉꯥꯛꯇꯅꯤ ꯍꯥꯏꯗꯨꯅ ꯎꯁꯤꯠꯇ꯭ꯔꯤꯕ꯭ꯔꯣ ꯍꯥ? ꯑꯩꯈꯣꯏꯒꯤꯁꯨ ꯃꯤ ꯌꯥꯝꯅ ꯂꯩꯕꯖꯥꯠꯅꯤ꯫ ꯅꯪꯕꯨ ꯀꯤꯕꯤꯒꯗꯕ ꯅꯠꯇꯦ ꯑꯩꯈꯣꯏꯅ꯫ ꯍꯣꯏꯅꯦ, ꯁꯪꯒ ꯆꯥꯎꯕ ꯅꯃꯥ ꯅꯆꯥꯒꯤꯗꯤ ꯃꯤ ꯋꯥꯠꯂꯣꯏꯅꯦ꯫ ꯅꯃꯥ ꯑꯁꯤꯁꯨ ꯃꯌꯨꯝ ꯇꯔꯨꯛꯂꯛ ꯄꯥꯜꯂꯦ ꯍꯥꯏꯕ꯭ꯔꯥ ꯀꯩꯅꯣꯝ ꯍꯥꯏꯗꯥꯏꯅꯦ꯫ ꯅꯪꯁꯨ ꯆꯞ ꯃꯥꯟꯅꯔꯝꯒꯅꯤ ꯅꯃꯥꯁꯤꯒ꯫ ꯑꯗꯨꯕꯨ ꯅꯪꯗꯤ ꯍꯧꯖꯤꯛ ꯑꯩꯒ ꯊꯦꯡꯅꯔꯕꯅꯤꯅ ꯅꯃꯥ ꯍꯦꯛ ꯂꯧꯗꯨꯅ ꯑꯇꯣꯞꯄ ꯅꯨꯄꯥꯗꯒ ꯑꯃꯨꯛ ꯅꯌꯨꯝ ꯄꯥꯜꯂꯕ, ꯅꯈꯣꯏ ꯑꯅꯤꯃꯛ ꯑꯩꯅ ꯍꯤꯡꯅ ꯍꯤꯡꯅ ꯅꯪ ꯀꯛꯑꯒ ꯍꯥꯠꯀꯗꯕꯅꯤ꯫ ꯑꯩꯁꯦ ꯃꯤꯅ ꯎꯁꯤꯠꯇꯕ ꯌꯥꯕ ꯅꯨꯄꯥ ꯅꯠꯇꯦ ꯈꯪꯉꯨ꯫ ꯑꯁꯨꯝꯅ ꯃꯇꯝ ꯈꯔ ꯑꯃꯁꯨ ꯍꯧꯈꯤꯔꯝꯃꯤ꯫ ꯅꯣꯡꯃ ꯑꯏꯪꯕꯤ ꯑꯃꯗꯤ ꯂꯥꯏꯕꯤ ꯃꯈꯣꯏ ꯑꯅꯤ ꯑꯗꯨ ꯋꯥꯔꯤ ꯁꯥꯟꯅꯔꯝꯃꯤ꯫ ꯍꯩ, ꯅꯋꯥ ꯍꯤꯡꯆꯥꯕꯗꯨꯅ ꯀꯥꯏꯗ ꯑꯃꯨꯛ ꯆꯠꯈ꯭ꯔꯦ? ꯅꯪꯅ ꯐꯝꯗꯨꯅ ꯂꯩꯔꯤꯕꯁꯤꯅ, ꯍꯥ? ꯍꯜꯂꯛꯑꯒ ꯑꯃꯨꯛ ꯏꯔꯥꯡ ꯇꯧꯔꯅꯤ꯫ ꯆꯠꯂꯣ, ꯊꯕꯛ ꯑꯗꯣ ꯀꯩ ꯀꯩꯅꯣ ꯈꯔ ꯂꯣꯏꯁꯤꯟꯗꯅ ꯇꯧꯔꯨꯆꯣ, ꯆꯠꯂꯣ꯫ ꯂꯧꯕꯨꯛꯇ ꯆꯠꯂꯝꯅꯤ꯫ ꯉꯝꯖꯗ꯭ꯔꯦ ꯊꯕꯛꯀ ꯇꯧꯕ꯫ ꯑꯩ ꯍꯥꯠꯇꯣꯛꯈ꯭ꯔꯁꯤꯔ ꯈꯪꯗꯦ ꯃꯁꯤꯒꯤ ꯅꯨꯄꯥꯁꯦ꯫ ꯑꯩ ꯄ꯭ꯔꯥꯟꯁꯦ ꯄ꯭ꯔꯣꯛ ꯄ꯭ꯔꯣꯛ ꯍꯦꯛ ꯆꯥꯛꯑꯕꯖꯥꯠꯅꯤ꯫ ꯅꯃꯥ ꯑꯩꯅ ꯍꯥꯏꯕ ꯉꯥꯡꯕ ꯂꯧꯗꯦꯅꯦ ꯅꯪ꯫ ꯑꯩꯅ ꯅꯍꯥꯟ ꯍꯥꯏꯕ ꯅꯠꯇ꯭ꯔꯣ ꯅꯪꯉꯣꯟꯗ? ꯍꯥ? ꯅꯨꯄꯥꯗꯣ ꯑꯐꯪꯕ ꯑꯃ ꯍꯦꯛꯇ ꯊꯤꯔꯒ ꯄꯨꯔꯛꯀꯅꯨ, ꯈꯜꯂꯨ ꯈꯜꯂꯣꯅ꯫ ꯅꯪꯅ ꯐꯪꯖꯗ ꯆꯥꯛꯆꯥꯗꯧꯅ ꯑꯐꯪꯕ ꯑꯃ ꯍꯦꯛꯇ ꯄꯨꯔꯛꯏ꯫ ꯀꯩ ꯁꯥꯔꯦ ꯍꯧꯖꯤꯛꯇꯤ? ꯃꯥꯅ ꯉꯝꯂꯤꯕꯕꯨ ꯌꯨꯝꯁꯤꯗ ꯂꯥꯛꯇꯨꯅ ꯂꯩꯔꯒ ꯑꯩꯈꯣꯏꯅ ꯑꯣꯏꯅ ꯃꯥꯕꯨ ꯀꯤꯗꯨꯅ ꯂꯩꯔꯦꯅꯦ꯫ ꯑꯗꯨꯕꯨꯗꯤ ꯏꯃꯥ, ꯅꯨꯄꯤꯅ ꯅꯨꯄꯥ ꯃꯌꯨꯝꯗ ꯂꯩꯔꯒ ꯅꯨꯄꯥꯗꯒꯤ ꯉꯝꯕꯒ ꯆꯞ ꯃꯥꯟꯅꯩꯌꯦ, ꯃꯥꯟꯅꯗ꯭ꯔꯅꯦ? ꯅꯌꯥꯒꯗꯣ ꯈꯤꯒꯠꯂꯛꯀꯅꯨ, ꯏꯃꯥꯒꯤ꯫ ꯑꯩꯗꯤ ꯌꯨꯝꯁꯤꯗꯒ ꯂꯩꯖꯅꯤꯡꯗ꯭ꯔꯦ ꯍꯥꯏꯗꯅꯅꯦ, ꯅꯄꯥ ꯑꯅꯧꯕ ꯑꯃ ꯊꯤꯔꯕꯅꯤ꯫ ꯍꯦꯛ ꯐꯪꯕꯒ ꯆꯠꯈ꯭ꯔꯅꯤ꯫ ꯅꯇꯩ ꯅꯅꯥꯎꯗꯪꯅꯦ, ꯈꯠꯅꯒꯦꯔꯥ ꯍꯥꯠꯅꯒꯦꯔꯥ ꯂꯩꯖꯍꯧꯕ ꯇꯥꯕꯅꯤ꯫ ꯏꯃꯥ, ꯅꯪꯁꯨ ꯅꯌꯥ ꯅꯨꯄꯥ ꯍꯤꯡꯆꯥꯕꯅ ꯍꯅꯨꯊꯪꯗ ꯑꯩꯈꯣꯏꯒꯤ ꯃꯥꯏ ꯆꯣꯞꯅꯕ ꯊꯕꯛ ꯇꯧꯔꯛꯑꯗꯤ ꯅꯈꯣꯡꯗꯣ ꯊꯥꯡꯖꯧꯅ ꯀꯛꯀꯅꯤ ꯍꯥꯏꯕꯅꯤꯀꯣ, ꯆꯦꯛꯁꯤꯟꯖꯧ꯫ ꯀꯩꯅꯣꯅꯦ, ꯅꯈꯣꯏ ꯅꯇꯩ ꯅꯅꯥꯎ ꯌꯦꯡꯁꯤꯟꯅꯕꯗꯒꯤ ꯍꯦꯟꯗꯣꯔꯛꯑꯗꯅ ꯑꯩ ꯑꯃꯨꯛ ꯌꯥꯎꯁꯤꯜꯂꯛꯏꯁꯤꯅ? ꯍꯩ, ꯑꯩꯉꯣꯟꯗꯒꯗꯤ ꯌꯥꯝ ꯌꯦꯡꯁꯤꯜꯂꯛꯀꯅꯨ, ꯃꯃꯤꯠꯇꯣ ꯀꯣꯠꯀꯅꯤ ꯍꯥꯏꯌꯨꯀꯣ꯫ ꯈꯪꯗꯦ, ꯈꯪꯗꯦ, ꯑꯩꯗꯤ ꯏꯃꯥꯕꯨ ꯆꯦꯛꯁꯤꯟꯅꯕ ꯍꯥꯏꯕꯤꯔꯤꯕꯁꯤꯅꯤ꯫" ꯉꯥꯏꯍꯥꯛꯀꯤ ꯃꯇꯨꯡ ꯈꯥꯕꯗꯣ ꯂꯧꯕꯨꯛꯇꯒꯤ ꯀꯥꯔꯛꯂꯝꯃꯤ꯫ "ꯅꯨꯄꯤ, ꯅꯨꯄꯤ, ꯑꯩ ꯍꯜꯂꯛꯑꯦ꯫ ꯏꯔꯨꯖꯅꯕ ꯏꯁꯤꯡꯒꯗꯣ ꯑꯃꯨꯛꯇ ꯊꯥꯡꯗꯣꯔꯛꯑꯣ꯫" "ꯍꯣ, ꯉꯝꯖꯗ꯭ꯔꯦ꯫ ꯅꯪꯁꯨ ꯇꯧ ꯀꯩꯅꯣ꯫ ꯏꯔꯨꯖꯅꯕ ꯏꯁꯤꯡ ꯐꯥꯎꯕ ꯑꯩꯉꯣꯟꯗ ꯊꯥꯡꯗꯣꯛꯎ ꯍꯥꯏꯅꯦ꯫ ꯅꯪꯁꯦ ꯅꯨꯡꯇꯤꯒꯤ ꯋꯥ ꯑꯁꯨꯛ ꯌꯥꯝꯅ ꯉꯥꯡꯅꯔꯤꯁꯤ ꯀꯩꯒꯤꯅꯣ? ꯅꯨꯄꯤ, ꯑꯩꯁꯦ ꯊꯕꯛ ꯋꯥꯅ ꯍꯜꯂꯛꯂꯤꯕꯅꯦ ꯍꯥꯏꯕꯁꯦ ꯅꯪ ꯈꯪꯗ꯭ꯔꯕ ꯍꯥ? ꯍꯩ, ꯈꯠꯅꯔꯛꯀꯅꯨꯀꯣ꯫ ꯃꯤ ꯃꯃꯥꯡꯗ ꯏꯀꯥꯏꯖꯩ꯫ ꯇꯞꯅ ꯇꯞꯅ ꯉꯥꯡꯅꯧ꯫ ꯑꯩꯁꯨ ꯅꯨꯡꯉꯥꯏꯅ ꯂꯩꯕ ꯅꯠꯇꯤꯌꯦ, ꯆꯥꯛ ꯊꯣꯡꯂꯤꯕꯅꯦ꯫ ꯅꯪ ꯍꯦꯛ ꯌꯨꯝꯁꯤꯗ ꯂꯥꯛꯄꯗꯒꯤ ꯑꯩꯁꯦ ꯑꯣꯠꯂꯕꯅꯤ, ꯑꯣꯠꯂꯕ꯫ ꯅꯌꯨꯝꯗ ꯆꯠꯈ꯭ꯔꯣ ꯍꯥꯏꯕꯁꯨ ꯇꯥꯁꯤꯟꯅꯗꯦ꯫ ꯁꯣꯏꯗ꯭ꯔꯦ, ꯉꯁꯤꯁꯨ ꯂꯥꯟꯖꯥꯎ ꯑꯃ꯫ ꯑꯩꯕꯨ ꯆꯦꯜꯍꯧꯔꯁꯤꯔꯅꯦ, ꯈꯠꯅꯕ ꯌꯥꯎꯗꯅꯕ꯫ ꯅꯪꯅ ꯋꯥ ꯑꯍꯦꯟꯕ ꯑꯁꯨꯛ ꯌꯥꯝꯅ ꯉꯥꯡꯂꯤꯕꯁꯤ ꯀꯩꯒꯤꯅꯣ? ꯑꯩꯁꯦ ꯐꯥꯒꯤꯔꯥ? ꯅꯪꯅ ꯂꯥꯛꯑꯣ ꯍꯥꯏꯔꯒ ꯂꯥꯛꯄ, ꯆꯠꯂꯣ ꯍꯥꯏꯔꯒ ꯆꯠꯄ ꯌꯥꯕ ꯃꯤꯔꯣ? ꯅꯪꯅ ꯑꯩꯁꯦ ꯀꯩ ꯑꯣꯏꯅ ꯈꯜꯂꯦ? ꯑꯩꯅ ꯅꯪꯕꯨ ꯂꯥꯛꯑꯣ ꯍꯥꯏꯕꯗꯤ ꯌꯨꯝꯁꯤꯒꯤ ꯃꯄꯨ ꯑꯣꯏꯕ ꯂꯥꯛꯑꯣ ꯍꯥꯏꯕ ꯅꯠꯇꯦ꯫ ꯏꯃꯨꯡꯒꯤ ꯊꯕꯛꯁꯤꯡꯁꯦ ꯇꯧꯅꯕꯅꯦ, ꯈꯪꯂꯕ꯭ꯔꯥ? ꯀꯔꯤ? ꯑꯗꯨ ꯑꯣꯏꯔꯗꯤ ꯅꯪ ꯈꯪꯕ꯭ꯔꯥ? ꯍꯥ? ꯅꯄꯨꯔꯣꯏꯕꯗ ꯀꯔꯤ ꯋꯥꯉꯥꯡ ꯁꯉꯥꯡ ꯉꯥꯡꯅꯤ ꯈꯪꯗꯕ ꯅꯪꯗ ꯍꯥꯠꯂꯒ ꯂꯣꯏꯔꯦꯍꯦ꯫ ꯁꯤ ꯍꯥꯏꯗꯨꯅ ꯑꯌꯤꯡꯕꯤꯗꯣ ꯏꯃꯨꯡꯗ ꯈꯥꯕꯅ ꯐꯨꯊꯔꯝꯃꯤ꯫ ꯂꯥꯏꯕꯤꯁꯨ ꯃꯆꯥꯅꯨꯄꯤꯅ ꯀꯞꯄꯒꯤ ꯃꯈꯣꯟꯗꯣ ꯇꯥꯕ ꯉꯝꯗ꯭ꯔꯗꯨꯅ ꯆꯪꯂꯛꯂꯝꯃꯤ꯫ ꯍꯩ ꯈꯥꯕ, ꯅꯪ ꯑꯩꯅ ꯁꯨꯝ ꯌꯦꯡꯒꯦ ꯌꯥꯎꯅ ꯌꯦꯡꯕꯅꯤ꯫ ꯅꯪ ꯉꯁꯤꯗꯒꯤ ꯌꯨꯝꯁꯤꯗ ꯂꯩꯕ ꯌꯥꯔꯣꯏ, ꯈꯪꯂꯕ꯭ꯔꯥ? ꯃꯤ ꯎꯁꯤꯠꯇꯕ ꯁꯥꯗꯅ ꯃꯃꯥ ꯑꯩꯒꯤ ꯏꯃꯥꯡꯗ ꯏꯆꯥꯒ ꯐꯨꯗꯅ꯫ ꯀꯔꯤ? ꯅꯆꯥꯅꯨꯄꯤ ꯄꯣꯛꯑꯒ ꯅꯆꯥꯕꯨ ꯀꯔꯝꯕ ꯂꯝꯆꯠ ꯁꯥꯖꯠ ꯇꯝꯕꯤꯅꯤ ꯈꯪꯗꯕ ꯃꯃꯥ ꯅꯪꯁꯨ ꯐꯨꯒꯦꯗ ꯍꯦ ꯅꯪꯁꯨ꯫ ꯑꯌꯣ ꯏꯃꯥ, ꯁꯤꯔꯦ, ꯑꯩ ꯁꯤꯔꯦ꯫ ꯑꯌꯤꯡꯕꯤ, ꯅꯋꯥꯁꯦ ꯈꯥꯝꯃꯨꯅꯦ꯫ ꯑꯌꯣ, ꯌꯣ, ꯌꯣ, ꯅꯥꯏꯅꯦꯍꯦ, ꯀꯜꯂꯛꯀꯅꯨꯅꯦ꯫ ꯈꯥꯕꯅ ꯂꯥꯏꯕꯤꯁꯨ ꯃꯥꯅ ꯄꯥꯏꯔꯤꯕ ꯂꯤꯆꯩꯗꯨꯅ ꯀꯟꯊꯔꯝꯃꯤ꯫ ꯃꯃꯥ ꯃꯆꯥ ꯑꯅꯤꯃꯛ ꯀꯞꯃꯤꯟꯅꯔꯝꯃꯤ꯫ ꯃꯈꯣꯏꯅ ꯐꯅ ꯀꯟꯅ ꯀꯞꯄ ꯂꯥꯎꯕꯒꯤ ꯃꯈꯣꯜ ꯇꯥꯔꯛꯂꯕꯁꯨ ꯂꯩꯀꯥꯏ ꯃꯤꯌꯥꯝ ꯑꯃꯠꯇꯅꯁꯨ ꯀꯩꯗꯧꯕ ꯌꯥꯎꯔꯦ ꯍꯥꯏꯕ ꯍꯪꯕ ꯆꯪꯂꯛꯂꯝꯗꯦ꯫ ꯅꯨꯄꯤ, ꯍꯧꯒꯠꯂꯣ꯫ ꯅꯪ ꯉꯁꯤꯃꯛ ꯑꯩꯒꯤ ꯌꯨꯝꯗ ꯑꯩꯒ ꯄꯨꯟꯅ ꯆꯠꯀꯗꯕꯅꯤ꯫ ꯅꯃꯥ ꯅꯆꯥꯗ ꯂꯩꯖꯕꯅꯤ ꯈꯟꯗꯨꯅ ꯑꯄꯣꯛꯄꯤ ꯏꯃꯥꯕꯨ ꯍꯨꯟꯗꯣꯛꯂꯝꯂꯒ ꯃꯤꯅꯨꯡꯁꯤ ꯎꯠꯇꯨꯅ ꯅꯌꯨꯝꯗ ꯂꯩꯔꯒ ꯏꯊꯛ ꯀꯥꯔꯦꯅꯦ ꯅꯪ꯫ ꯍꯧꯒꯠꯂꯣ ꯊꯨꯅ꯫ ꯉꯝꯃꯣꯏ꯫ ꯑꯩ ꯆꯠꯄ ꯁꯨꯛꯉꯝ ꯉꯝꯃꯣꯏ꯫ ꯅꯌꯨꯝꯗ ꯄꯨꯔꯒ ꯑꯩꯕꯨ ꯍꯥꯠꯀꯦ ꯍꯥꯏꯔꯤꯕ꯭ꯔꯣ? ꯆꯠꯇꯕꯁꯨ ꯌꯥꯔꯣꯏꯗꯕꯁꯤꯗ ꯑꯃꯨꯛ ꯍꯟꯅ ꯈꯨꯠ ꯊꯥꯅꯕ ꯁꯤꯜꯂꯛꯀꯅꯨ꯫ ꯍꯧꯒꯠꯂꯣꯗꯤ ꯁꯠ ꯁꯠ ꯍꯧꯒꯠꯂꯣ꯫ ꯈꯥꯕꯅ ꯑꯌꯤꯡꯕꯤꯕꯨ ꯄꯨꯗꯨꯅ ꯆꯠꯈꯤꯔꯝꯃꯤ꯫ ꯂꯥꯏꯕꯤꯅ, "ꯆꯠꯈ꯭ꯔꯣ, ꯋꯥꯏꯗꯨꯝ ꯁꯪꯉꯦ꯫ ꯅꯨꯄꯥ ꯑꯃꯕꯨ ꯄꯨꯔꯛꯇꯨꯅ ꯏꯇꯩ ꯏꯅꯥꯎꯗ ꯏꯪꯅ ꯆꯤꯛꯅ ꯅꯨꯡꯉꯥꯏꯅ ꯂꯩꯒꯦ꯫" ꯁꯣꯝꯗ ꯑꯌꯤꯡꯕꯤꯗꯤ ꯈꯥꯕꯅ ꯌꯥꯝꯅ ꯀꯟꯅ ꯋꯥꯔꯛꯂꯝꯃꯤ꯫ ꯃꯥ ꯍꯧꯖꯤꯛꯇꯤ ꯋꯥꯈꯜ ꯇꯥꯔꯛꯂꯝꯃꯤ꯫ ꯂꯥꯏꯕꯤꯗꯤ ꯑꯍꯜ ꯑꯣꯏꯔꯕ ꯇꯣꯝꯆꯥ ꯀꯧꯕ ꯅꯨꯄꯥ ꯑꯃ ꯑꯃꯨꯛ ꯃꯥꯒꯤ ꯃꯌꯨꯝꯗ ꯄꯨꯔꯛꯇꯨꯅ ꯅꯨꯡꯉꯥꯏꯅ ꯂꯩꯔꯝꯃꯤ꯫ ꯅꯣꯡꯃ ꯇꯣꯝꯆꯥꯒꯤ ꯃꯆꯥ ꯃꯃꯧꯅ ꯂꯥꯏꯕꯤꯒꯤ ꯌꯨꯝ ꯊꯤꯗꯨꯅ ꯂꯥꯛꯂꯝꯃꯤ꯫ ꯃꯃꯧ ꯅꯨꯄꯤꯅ, "ꯃꯤ ꯂꯩꯕ꯭ꯔꯣ? ꯍꯣ, ꯌꯨꯝꯁꯤꯕꯨ ꯀꯅꯥ ꯀꯅꯥ ꯂꯩꯒꯦ?" ꯂꯥꯏꯕꯤꯗꯨ ꯏꯃꯨꯡꯗꯒꯤ ꯊꯣꯛꯂꯛꯂꯝꯃꯤ꯫ "ꯀꯅꯥ ꯍꯪꯕꯅꯣ ꯏꯕꯦꯝꯃ?" "ꯑꯩ ꯇꯣꯝꯆꯥꯒꯤ ꯃꯃꯧ ꯅꯨꯄꯤꯅꯤ꯫ ꯅꯥꯀꯟꯗ ꯂꯦꯞꯂꯤꯕꯁꯤꯅ ꯃꯆꯥꯅꯨꯄꯥꯅꯤ꯫ ꯑꯩꯈꯣꯏ ꯄꯥꯕꯕꯨ ꯃꯐꯝꯁꯤꯗ ꯂꯩ ꯍꯥꯏꯅ ꯄꯥꯎ ꯐꯪꯕꯗꯒꯤ ꯂꯧꯕ ꯂꯥꯛꯆꯕꯅꯤ꯫" ꯂꯥꯏꯕꯤꯗꯨ ꯈꯨꯝꯐꯝ ꯈꯪꯗ ꯇꯨꯃꯤꯟꯅ ꯂꯦꯞꯇꯨꯅ ꯂꯩ꯫ ꯆꯍꯤꯁꯨ ꯐꯅ ꯑꯍꯜ ꯑꯣꯏꯔꯦ꯫ ꯌꯨꯝꯁꯨ ꯃꯉꯥ ꯇꯔꯨꯛꯂꯛꯇꯤ ꯄꯥꯜꯂꯨꯔꯦ ꯍꯥꯏꯅ ꯇꯥꯖꯩ꯫ ꯄꯦꯟꯕꯤꯗ꯭ꯔꯤꯕꯣ? ꯍꯅꯨꯊꯪꯁꯤꯗ ꯅꯆꯥ ꯅꯁꯨꯒꯤ ꯀꯨꯝꯍꯩ ꯌꯦꯡꯗꯨꯅ ꯄꯣꯊꯥꯔꯗꯕ ꯃꯇꯝꯁꯤꯗ ꯄꯥꯕꯁꯨ ꯆꯞ ꯃꯥꯟꯅꯩ꯫ ꯃꯆꯥ ꯃꯃꯧ ꯑꯣꯏꯕ ꯑꯩꯈꯣꯏꯗꯤ ꯑꯍꯜ ꯖꯨꯒꯣꯠ ꯆꯥꯗꯕꯅꯤꯅ ꯃꯤꯃꯥꯡꯗ ꯐꯖꯐꯝ ꯂꯩꯇ꯭ꯔꯦ꯫ "ꯄꯥꯕꯗꯣ ꯑꯃꯨꯛꯇ ꯀꯧꯊꯣꯛꯄꯤꯔꯛꯑꯣ꯫ ꯑꯩꯈꯣꯏ ꯂꯥꯛꯂꯤꯉꯩꯗ ꯄꯨꯖꯈ꯭ꯔꯒꯦ꯫ ꯑꯍꯜꯁꯨ ꯑꯣꯏꯅꯔꯦ, ꯈꯔ ꯈꯔ ꯋꯥꯈꯜ ꯇꯥꯅꯔꯗꯤ ꯐꯒꯗꯕꯅꯤ꯫" ꯉꯁꯤꯗꯤ ꯂꯥꯏꯕꯤꯗꯣ ꯂꯥꯛꯂꯤꯕ ꯅꯍꯥ ꯑꯅꯤꯗꯨꯅ ꯉꯥꯡꯂꯤꯕꯗꯨ ꯇꯥꯕꯗ ꯌꯥꯝꯅ ꯏꯀꯥꯏꯕ ꯐꯥꯎꯔꯝꯃꯤ꯫ ꯇꯥꯟꯖꯥꯗꯨꯗ ꯇꯣꯝꯆꯥꯁꯨ ꯊꯣꯛꯂꯛꯂꯝꯃꯤ꯫ ꯃꯆꯥ ꯃꯃꯧꯗ ꯀꯔꯤꯁꯨ ꯍꯥꯏꯔꯝꯗ ꯃꯥꯡ ꯊꯥꯗꯨꯅ ꯄ꯭ꯔꯞ ꯄ꯭ꯔꯞ ꯊꯣꯛꯈꯤꯔꯝꯃꯤ꯫ ꯃꯆꯥꯅꯨꯄꯥꯁꯨ ꯊꯣꯛꯈꯤꯔꯝꯃꯤ꯫ ꯃꯃꯧ ꯅꯨꯄꯤ ꯑꯗꯨꯅ, "ꯍꯅꯨꯕꯤ, ꯅꯪꯅ ꯑꯗꯨꯛ ꯌꯥꯝꯅ ꯂꯝꯆꯠ ꯂꯨꯗ꯭ꯔꯤꯕꯗꯨꯕꯨ ꯅꯃꯥꯏꯗꯨ ꯏꯀꯥꯏꯗ꯭ꯔꯣ? ꯑꯩꯈꯣꯏꯒꯤ ꯄꯥꯕꯁꯤꯗꯤ ꯑꯩꯈꯣꯏꯅ ꯄꯨꯖꯔꯦ꯫ ꯑꯃ ꯑꯃꯨꯛ ꯌꯦꯡꯕ ꯌꯥꯕ꯭ꯔꯥ ꯌꯦꯡꯕꯤꯍꯧꯔꯣ꯫" ꯁꯤ ꯍꯥꯏꯔꯝꯗꯨꯅ ꯆꯠꯈꯤꯔꯝꯃꯤ꯫ ꯂꯥꯏꯕꯤ ꯏꯀꯥꯏꯅ ꯂꯦꯞꯇꯨꯅ ꯂꯩꯍꯧꯔꯝꯃꯤ꯫ ꯑꯁꯨꯛ ꯏꯀꯥꯏꯕ ꯄꯨꯟꯁꯤꯗ ꯑꯃꯨꯛꯇ ꯐꯥꯎꯕ ꯊꯦꯡꯅꯗ꯭ꯔꯤ꯫ ꯊꯧꯗꯣꯛ ꯀꯌꯥ ꯊꯦꯡꯅꯈ꯭ꯔꯦ, ꯑꯗꯨꯕꯨ ꯑꯁꯨꯛ ꯏꯀꯥꯏꯕꯁꯤꯗꯤ ꯑꯃꯨꯛꯇꯁꯨ ꯊꯦꯡꯅꯗ꯭ꯔꯤ꯫ ꯑꯩ ꯏꯆꯥꯁꯤꯡꯒꯤ ꯃꯐꯝꯗ ꯂꯥꯜꯂꯦ ꯍꯥꯏꯖꯕꯁꯨ ꯉꯝꯂꯔꯣꯏ꯫ ꯃꯊꯪꯒꯤ ꯅꯨꯃꯤꯠꯇꯅꯤ ꯂꯥꯏꯕꯤꯅ ꯃꯥꯒꯤ ꯇꯨꯝꯐꯝ ꯀꯥꯗ ꯊꯧꯔꯤ ꯌꯥꯟꯗꯨꯅ ꯁꯤꯔꯝꯕꯗꯣ꯫ ꯃꯆꯥꯁꯨ ꯃꯃꯥ ꯂꯩꯇꯕꯒꯤ ꯄꯥꯎꯗꯨ ꯇꯥꯕꯗ ꯊꯃꯣꯏ ꯁꯣꯛꯅ ꯀꯞꯂꯤ꯫ ꯀꯅꯥꯗꯁꯨ ꯂꯥꯜꯂꯨꯗꯕ ꯑꯄꯪꯕ ꯊꯣꯝꯕꯗꯤ ꯊꯕꯛ ꯀꯟꯅ ꯁꯨ ꯅꯣꯝꯗꯨꯅ ꯃꯃꯥ ꯃꯄꯥꯒ ꯄꯨꯟꯅ ꯅꯨꯡꯉꯥꯏꯅ ꯂꯩꯈꯤꯔꯝꯃꯤ꯫